ꯖꯤꯁꯨꯒꯤ ꯄꯨꯟꯁꯤꯒꯤ ꯑꯔꯣꯏꯕ ꯇꯥꯡꯀꯛ, ꯃꯍꯥꯛꯅ ꯁꯤꯔꯝꯗꯥꯏꯒꯤ ꯃꯇꯝꯒꯤ ꯋꯥꯔꯤꯗ ꯑꯩꯈꯣꯏꯅ ꯅꯩꯅꯃꯤꯟꯅꯁꯤ ꯉꯁꯤ꯫ ꯃꯅꯤꯄꯨꯔꯤ ꯍꯣꯞ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯉꯁꯤ ꯂꯦꯁꯟ ꯅꯝꯕꯔ 12 ꯂꯣꯏꯔꯛꯀꯗꯧꯔꯦ ꯑꯩꯈꯣꯏꯒꯤ ꯋꯥꯔꯤꯁꯤꯡ ꯑꯁꯤ꯫ ꯖꯤꯁꯨꯒꯤ ꯃꯥꯒꯤ ꯑꯔꯣꯏꯕ ꯃꯇꯝ, ꯃꯍꯥꯛꯅ ꯀ꯭ꯔꯨꯁꯇ ꯀꯃꯥꯏꯅ ꯉꯁꯤ ꯁꯤꯈꯤꯕꯅꯣ ꯍꯥꯏꯕꯁꯦ, ꯉꯁꯤꯒꯤ ꯋꯥꯔꯤꯁꯤꯗ ꯑꯩꯈꯣꯏꯅ ꯇꯥꯃꯤꯟꯅꯁꯤ꯫ ꯂꯦꯁꯟ ꯅꯝꯕꯔ 12, ꯑꯣꯠ ꯅꯩꯕꯤꯔꯒ ꯀ꯭ꯔꯨꯁꯇ ꯊꯥꯡꯒꯠꯄꯤꯈꯤꯕ ꯍꯥꯏꯕꯅꯤ, ꯇ꯭ꯔꯥꯏꯗ ꯑꯦꯟ ꯀ꯭ꯔꯨꯁꯤꯐꯥꯏꯗ꯫ ꯑꯗꯨꯒ ꯑꯩꯈꯣꯏꯒꯤ ꯚꯔꯁ ꯑꯁꯤꯅ ꯃꯥꯔꯛ ꯆꯦꯞꯇꯔ 15 ꯚꯔꯁ 34ꯅꯤ꯫ ꯂꯦꯁꯟꯁꯤ ꯍꯧꯗ꯭ꯔꯤꯉꯩꯗ ꯑꯩꯒꯤ ꯕ꯭ꯔꯗꯔ ꯀꯦꯅꯤꯡ, ꯅꯪꯅ ꯑꯩꯈꯣꯏꯒꯤꯗꯃꯛ ꯄ꯭ꯔꯊꯅꯥ ꯇꯧꯕꯤꯌꯨ꯫ ꯍꯣꯏ, ꯃꯌꯥꯝ ꯏꯁꯣꯔꯗ ꯅꯤꯖꯁꯤ꯫ ꯋꯥꯡꯊꯣꯏꯅ ꯂꯩꯔꯕ ꯑꯩꯈꯣꯏꯒꯤ ꯏꯄꯥ ꯏꯁꯣꯔ, ꯊꯥꯒꯠꯄꯗ ꯃꯇꯤꯛ ꯆꯥꯔꯕ, ꯑꯅꯤꯕꯗ ꯃꯇꯤꯛ ꯆꯥꯔꯕ ꯑꯩꯈꯣꯏꯒꯤ ꯏꯄꯥ ꯏꯁꯣꯔ, ꯅꯍꯥꯛꯀꯤ ꯃꯤꯡ ꯊꯥꯒꯠꯇꯕ ꯉꯝꯗꯦ꯫ ꯃꯔꯝꯗꯤ ꯏꯄꯥ ꯏꯁꯣꯔ, ꯑꯁꯤꯒꯨꯝꯕ ꯇꯥꯟꯖꯥ ꯃꯇꯝ ꯑꯃꯨꯛ ꯍꯟꯅ ꯄꯤꯕꯤꯗꯨꯅ ꯏꯄꯥ ꯏꯁꯣꯔ, ꯅꯪꯒꯤ ꯋꯥꯄꯥꯎ ꯑꯁꯤ ꯇꯥꯟꯅꯒꯗꯧꯕ ꯂꯥꯛꯆꯔꯤꯕ ꯃꯤꯄꯨꯝ ꯈꯨꯗꯤꯡꯃꯛꯇꯁꯨ ꯕꯣꯔ ꯄꯤꯅꯕꯤꯔꯦ ꯍꯥꯏꯗꯨꯅ ꯏꯄꯥ ꯏꯁꯣꯔꯕꯨ ꯌꯥꯝ ꯊꯥꯒꯠꯂꯤ꯫ ꯑꯗꯨꯒ ꯌꯦꯡꯕꯤꯔꯤꯕ ꯃꯤꯄꯨꯝ ꯈꯨꯗꯤꯡꯃꯛꯇꯁꯨ ꯏꯄꯥ ꯏꯁꯣꯔ, ꯅꯪꯒꯤ ꯊꯋꯥꯏ ꯁꯦꯡꯕꯅ ꯃꯣꯏꯕꯨꯁꯨ ꯁꯣꯛꯄꯤꯗꯨꯅ ꯁꯤ ꯃꯣꯏꯒꯤ ꯊꯃꯣꯏꯅꯨꯡꯗ ꯌꯧꯅꯕ ꯑꯣꯏꯖꯁꯅꯨꯀꯣ ꯏꯄꯥ ꯏꯁꯣꯔ꯫ ꯅꯤꯖꯕ ꯄꯨꯝꯅꯃꯛ ꯈꯨꯗꯤꯡ ꯁꯔꯒ ꯇꯥꯅ ꯂꯧꯈꯠꯄꯤꯌꯨ꯫ ꯑꯦꯃꯦꯟ꯫ ꯑꯦꯃꯦꯟ꯫ ꯌꯥꯝꯅ ꯅꯨꯡꯁꯤꯕ, ꯑꯩꯅ ꯈ꯭ꯋꯥꯏꯗꯒꯤ ꯄꯥꯝꯖꯕ, ꯅꯣꯏꯅꯁꯨ ꯌꯥꯝꯅ ꯄꯥꯝꯖꯒꯗꯕ ꯋꯥꯔꯤꯅꯤ꯫ ꯌꯥꯝꯅꯁꯨ ꯅꯣꯏ ꯂꯣꯏꯅꯃꯛꯅꯁꯨ ꯈꯪꯅꯈ꯭ꯔꯕ ꯋꯥꯔꯤ ꯑꯃꯅꯤ꯫ ꯚꯔꯁ ꯑꯁꯤꯅ ꯃꯥꯔꯛ ꯆꯦꯞꯇꯔ 15 ꯚꯔꯁ 34, ꯃꯁꯤꯗ ꯍꯥꯏꯗꯨꯅ ꯂꯩꯔꯤ, "ꯄꯨꯡ 9 ꯇꯥꯔꯛꯄꯗ ꯖꯤꯁꯨꯅ ꯑꯍꯧꯕ ꯈꯣꯟꯖꯦꯜꯅ ꯂꯥꯎꯔꯛꯏ, 'ꯏꯂꯣꯏ, ꯏꯂꯣꯏ, ꯂꯃꯥ ꯁꯕꯛꯇꯥꯅꯤ?' ꯃꯗꯨꯒꯤ ꯑꯔꯊꯗꯤ, 'ꯑꯩꯒꯤ ꯏꯁꯣꯔ, ꯑꯩꯒꯤ ꯏꯁꯣꯔ, ꯅꯍꯥꯛꯅ ꯑꯩꯕꯨ ꯊꯥꯗꯣꯛꯄꯤꯔꯤꯕ ꯀꯔꯤꯒꯤꯅꯣ?'" ꯄꯨꯡ 9 ꯇꯥꯔꯛꯄ ꯍꯥꯏꯕꯁꯤ ꯑꯩꯈꯣꯏꯅ ꯏꯪꯂꯤꯁꯇ ꯑꯇꯣꯞꯄ ꯏꯟꯇꯔꯄ꯭ꯔꯤꯇꯦꯁꯟꯗ ꯌꯦꯡꯕ ꯃꯇꯝꯗ ꯅꯨꯡꯊꯤꯟꯒꯤ ꯄꯨꯡ 3 ꯇꯥꯕꯗꯅꯤꯀꯣ꯫ ꯅꯨꯡꯊꯤꯟꯒꯤ ꯄꯨꯡ 3 ꯇꯥꯕꯗꯅꯤ꯫ ꯃꯥꯔꯛ ꯆꯦꯞꯇꯔ 15 ꯑꯁꯤ ꯑꯩꯈꯣꯏꯅ ꯗ ꯄꯦꯁꯟ ꯅꯦꯔꯦꯇꯤꯞ, ꯌꯥꯝꯅ ꯊꯃꯣꯏ ꯁꯣꯛꯄ ꯑꯃꯁꯨꯡ ꯌꯥꯝꯅ ꯅꯨꯡꯁꯤꯕ ꯋꯥꯔꯤ ꯑꯃꯅꯤ ꯍꯥꯏꯅ ꯑꯩꯈꯣꯏꯅ ꯈꯪꯕ ꯉꯝꯃꯤ꯫ ꯃꯗꯨꯒ ꯃꯁꯤꯗ ꯌꯥꯝꯅ ꯐꯖꯕ ꯋꯥꯔꯤ, ꯋꯥ, ꯏꯪꯂꯤꯁꯀꯤ ꯁꯕꯗ ꯑꯥꯏꯔꯅꯤ ꯍꯥꯏꯕ ꯂꯣꯟꯗꯥ ꯑꯃ ꯌꯥꯎꯗꯨꯅ ꯂꯩꯔꯤ꯫ ꯑꯥꯏꯔꯅꯤ ꯍꯥꯏꯕꯁꯤ ꯀꯔꯤꯅꯣ ꯍꯥꯏꯕ ꯃꯇꯝꯗ, ꯃꯤꯅꯤꯡ ꯑꯅꯤ ꯊꯣꯛꯄ, ꯑꯔꯊ ꯑꯅꯤ ꯂꯩꯕꯀꯣ꯫ ꯑꯗꯨꯒ ꯑꯔꯊ ꯑꯅꯤ ꯑꯁꯤ ꯑꯃꯒ ꯑꯃꯒ ꯌꯥꯅꯗꯕ ꯅꯠꯇ꯭ꯔꯒ ꯆꯨꯅꯗꯕ꯫ ꯑꯗꯨꯒ ꯂꯣꯏꯅꯅ ꯑꯩꯈꯣꯏꯅ ꯋꯥꯔꯤꯁꯤꯗꯒꯤ ꯀꯔꯤ ꯌꯦꯡꯕꯅꯣ ꯍꯥꯏꯕ ꯃꯇꯝꯗ, ꯃꯤꯁꯤꯡꯁꯤꯅ ꯈꯟꯕꯒ ꯊꯣꯔꯛꯄ, ꯇꯧꯊꯣꯔꯛꯄꯁꯤ ꯇꯣꯉꯥꯟ ꯇꯣꯉꯥꯟꯕ ꯍꯥꯏꯇꯥꯔꯦ꯫ ꯃꯣꯏꯅ ꯈꯟꯕꯒ ꯃꯣꯏꯅ ꯇꯧꯊꯣꯔꯛꯄ ꯅꯠꯇ꯭ꯔꯒ ꯃꯣꯏꯅ ꯈꯜꯂꯝꯕꯒ ꯊꯣꯔꯛꯄ ꯊꯧꯗꯣꯛꯁꯤꯡ ꯑꯗꯨꯒ ꯃꯥꯟꯅꯗꯕ, ꯆꯨꯅꯗꯕ, ꯑꯥꯏꯔꯅꯤ ꯍꯥꯏꯕꯁꯤꯀꯣ꯫ ꯁꯟꯗꯦ ꯄꯣꯔꯁꯟꯗ ꯑꯩꯈꯣꯏꯅ ꯆꯠꯃꯤꯟꯅꯈ꯭ꯔꯁꯤ direct. Mark chapter 15 verse 1 to 15 ꯁꯤꯗ ꯑꯩꯈꯣꯏꯅ ꯄꯥꯕ ꯃꯇꯝꯗ, ꯄ꯭ꯔꯤꯚꯤꯌꯁ ꯆꯦꯞꯇꯔ, ꯂꯦꯁꯟ ꯅꯝꯕꯔ 11ꯗ ꯑꯩꯈꯣꯏꯅ ꯖꯤꯁꯨꯕꯨ ꯒꯦꯠꯁꯦꯃꯅꯤꯗꯒꯤ ꯄꯨꯔꯒ ꯌꯥꯊꯪ ꯄꯨꯕ ꯑꯣꯖꯥꯁꯤꯡꯒꯤ ꯃꯔꯛꯇ ꯃꯣꯏꯅ ꯄꯨꯔꯒ, ꯄꯤꯇꯔꯅ ꯃꯗꯨꯗ ꯖꯤꯁꯨꯕꯨ ꯑꯍꯨꯝꯔꯛ "ꯑꯩ ꯃꯥꯕꯨ ꯈꯪꯗꯦ" ꯗꯤꯅꯥꯏ ꯇꯧꯕ, ꯑꯗꯨꯒꯤ ꯋꯥꯔꯤꯁꯨ ꯑꯩꯈꯣꯏꯅ ꯈꯪꯕ ꯉꯝꯃꯤ꯫ ꯑꯗꯨꯒ ꯉꯁꯤꯅ ꯃꯍꯥꯛꯄꯨ ꯀꯔꯝꯍꯥꯏꯅ ꯄꯥꯏꯂꯠꯇ ꯄꯨꯈꯤꯕꯅꯣ ꯍꯥꯏꯕꯒꯤ ꯃꯔꯝꯗ ꯑꯩꯈꯣꯏꯅ ꯈꯔ ꯅꯩꯅꯃꯤꯟꯅꯁꯤ꯫ ꯑꯩꯒꯤ ꯕ꯭ꯔꯗꯔ ꯀꯦꯅꯤꯡ, ꯅꯪꯅ ꯑꯗꯨꯗ ꯈꯔ ꯍꯥꯞꯄꯤꯌꯨ꯫ ꯌꯥꯝ ꯅꯨꯡꯉꯥꯏꯔꯦ꯫ ꯍꯣꯏ, "Are you the king of Jews?" ꯍꯥꯏꯕ, "ꯅꯪ ꯖ꯭ꯌꯨꯁꯀꯤ ꯅꯤꯡꯊꯧꯔꯥ?" ꯍꯥꯏꯅ ꯁꯤ ꯀꯣꯏꯁꯟꯅꯤꯀꯣ꯫ ꯁꯤ ꯀꯅꯥꯅ ꯍꯪꯈꯤꯕꯅꯣ, ꯀꯅꯥꯉꯣꯟꯗ ꯍꯪꯈꯤꯕꯅꯣ ꯍꯥꯏꯕꯁꯦ ꯑꯩꯈꯣꯏ ꯌꯦꯡꯃꯤꯟꯅꯁꯤ꯫ ꯑꯩꯈꯣꯏꯅ ꯃꯥꯔꯛ 15 ꯚꯔꯁ 1 ꯇꯨ 15ꯗꯒꯤ ꯑꯩꯈꯣꯏꯅ ꯌꯦꯡꯊꯕ ꯃꯇꯝꯗ ꯋꯥꯔꯤ ꯃꯆꯥ ꯑꯃ ꯌꯥꯎꯋꯦꯀꯣ꯫ ꯁꯤ ꯋꯥꯔꯤꯁꯦ ꯀꯔꯤꯅꯣ ꯍꯥꯏꯕ ꯃꯇꯝꯗ, ꯄꯣꯟꯇꯤꯌꯁ ꯄꯥꯏꯂꯠ ꯍꯥꯏꯕ ꯒꯣꯚꯔꯅꯔ, ꯍꯧꯖꯤꯛ ꯑꯗꯨꯗ ꯂꯩꯔꯤꯕ ꯀꯩꯅꯣ ꯒꯣꯚꯔꯅꯔ, ꯅꯤꯡꯊꯧꯒꯤ ꯃꯈꯥꯗ ꯂꯩꯕ ꯒꯣꯚꯔꯅꯔ ꯀꯣ, ꯁꯛꯇꯤ, ꯍꯣꯏ, ꯁꯤꯖꯔꯒꯤ ꯃꯈꯥꯗ ꯂꯩꯕ ꯁꯛꯇꯤ ꯄꯥꯋꯔ ꯌꯥꯝ ꯄꯥꯏꯔꯕ ꯃꯤꯍꯥꯛꯅꯦꯕ ꯃꯥꯁꯦ꯫ ꯑꯗꯨꯒ ꯍꯣꯏ, ꯑꯁꯤꯒꯤ ꯋꯥꯔꯤꯁꯦ ꯑꯗꯨꯝ ꯍꯧꯔꯕ ꯃꯇꯝꯗ, ꯖꯤꯁꯨꯕꯨ ꯐꯥꯗꯨꯅ ꯃꯥꯅ ꯄꯨꯔꯛꯑꯦ, ꯃꯣꯏꯅ ꯄꯨꯔꯛꯑꯦꯀꯣ, ꯍꯧꯖꯤꯛꯀꯤ ꯁ꯭ꯀ꯭ꯔꯥꯏꯕꯁ ꯑꯦꯟ ꯐꯦꯔꯤꯁꯤ ꯑꯩꯈꯣꯏꯅ꯫ ꯑꯗꯨꯕꯨ ꯑꯁꯤꯒꯤ ꯃꯣꯏꯒꯤ ꯔꯣꯃꯟꯒꯤ ꯀꯜꯆꯔꯗ ꯃꯤꯕꯨ ꯐꯥꯔꯒ ꯃꯣꯏꯅ ꯀꯩꯅꯣ ꯍꯥꯏꯁꯦ, ꯋꯥꯖꯦꯟ ꯇꯧꯕ ꯌꯥꯗꯦ꯫ ꯂꯣ ꯂꯩꯔꯤ꯫ ꯃꯔꯝꯗꯤ ꯂꯣ ꯂꯩꯔꯤ ꯍꯥꯏꯕꯗꯤ ꯃꯤꯕꯨ ꯄꯅꯤꯁꯃꯦꯟ ꯄꯪꯄꯤ ꯄꯤꯕ ꯌꯥꯗꯦ, ꯃꯤꯕꯨ ꯀ꯭ꯔꯨꯁꯤꯐꯥꯏ ꯄꯪꯇꯧ ꯇꯧꯕ ꯌꯥꯗꯦ꯫ ꯀꯔꯤꯒꯤꯔ ꯍꯥꯏꯗꯤ ꯃꯣꯏ ꯔꯣꯃꯟꯒꯤ ꯃꯈꯥꯗ ꯔꯣꯃꯟꯒꯤ ꯃꯈꯥꯗ ꯂꯩꯕꯅꯤꯅ ꯃꯣꯏꯅ ꯇꯧꯅꯤꯡꯕꯗꯣ ꯇꯧꯕ ꯌꯥꯗꯦꯕ꯫ ꯑꯗꯨꯅ ꯃꯣꯏꯅ ꯍꯥꯏꯌꯦ, ꯃꯣꯏꯁꯦ ꯋꯥꯁꯦ ꯇꯥꯟꯅꯔꯒ ꯃꯣꯏꯅ ꯀꯃꯥꯏꯅ ꯍꯥꯏꯁꯤꯔꯥ ꯍꯥꯏꯕ ꯀꯥꯟꯗ, ꯄꯤꯂꯦꯠ ꯃꯅꯥꯛꯇ ꯄꯨꯁꯤ ꯍꯥꯏꯅ ꯄꯨꯑꯦ꯫ ꯀꯔꯤꯒꯤ ꯐꯥꯈꯤꯕꯅꯣ ꯍꯥꯏꯕ ꯃꯇꯝꯗ ꯃꯥꯁꯦ ꯃꯔꯝꯁꯨ ꯂꯩ, ꯃꯔꯝꯗꯤ ꯃꯥ ꯑꯩ ꯃꯁꯥꯌꯥꯅꯤ ꯍꯥꯏꯕꯅꯦꯕꯀꯣ꯫ ꯃꯁꯥꯌꯥꯅꯤ ꯍꯥꯏꯕꯒꯤꯗꯃꯛꯇ, ꯃꯁꯥꯌꯥ ꯍꯥꯏꯗꯤ ꯑꯩ ꯏꯁꯣꯔꯅꯤ ꯍꯥꯏꯅꯕꯅꯤ꯫ ꯑꯗꯨꯅ ꯃꯥꯕꯨ ꯑꯗꯨꯒꯤꯗꯃꯛꯇ ꯐꯥꯈꯤꯕꯅꯤ꯫ ꯑꯗꯨꯅ ꯃꯣꯏꯅ ꯄꯨꯔꯒ ꯀꯩꯅꯣꯁꯦ, ꯄꯥꯏꯂꯦꯠ ꯃꯅꯥꯛꯇ ꯄꯨꯔꯒ ꯄꯥꯏꯂꯦꯠꯉꯣꯟꯗ ꯑꯁꯤ ꯍꯥꯏꯕ ꯃꯇꯝꯗ ꯄꯥꯏꯂꯦꯠꯅ, "Are you the king of Jews?" ꯍꯥꯏꯅ ꯍꯪꯉꯤ ꯍꯥꯏ ꯀꯣ꯫ "ꯅꯪ ꯖ꯭ꯌꯨꯁꯀꯤ ꯅꯤꯡꯊꯧꯔꯥ?" ꯍꯥꯏꯅ ꯍꯪꯕ ꯃꯇꯝꯗ, ꯖꯤꯁꯨꯅ ꯃꯉꯣꯟꯗ ꯍꯥꯏ, "ꯍꯣꯏ, ꯅꯪꯅ ꯍꯥꯏꯕꯗꯨꯅꯤ" ꯍꯥꯏꯌꯦꯀꯣ꯫ "It is as you say" ꯍꯥꯏꯅ ꯍꯥꯏꯌꯦ꯫ ꯑꯗꯨꯅ ꯑꯁꯤꯗ ꯑꯗꯨ ꯍꯥꯏꯈ꯭ꯔ ꯃꯇꯨꯡꯗ ꯐꯦꯔꯥꯁꯤꯁ ꯈꯣꯏ, ꯀꯔꯤ ꯈꯣꯏꯁꯤꯅ, ꯁ꯭ꯀ꯭ꯔꯥꯏꯕꯁꯤꯡꯁꯤꯅ ꯑꯦꯀ꯭ꯌꯨꯁ ꯇꯧꯋꯦꯅꯦ ꯃꯥꯕꯨ ꯑꯃꯨꯛꯀ ꯀꯣ꯫ ꯃꯈꯜ ꯌꯥꯝ ꯂꯩꯅ ꯑꯦꯀ꯭ꯌꯨꯁ ꯇꯧꯋꯦꯅꯦ, ꯃꯔꯝ ꯌꯥꯝ ꯄꯤꯅ ꯃꯥꯁꯦ ꯁꯨꯃꯥꯏꯅ ꯇꯧꯕꯅꯤ, ꯁꯨꯝ ꯇꯧꯕꯅꯤꯀꯣ, ꯑꯁꯤ ꯃꯤꯁꯦ ꯍꯥꯏꯌꯦ ꯍꯥꯏꯅꯦ꯫ ꯑꯗꯨꯕꯨ ꯖꯤꯁꯨꯅ ꯀꯔꯤꯁꯨ ꯈꯨꯝꯂꯝꯈꯤꯗꯦ ꯑꯃꯨꯛꯀ ꯀꯣ꯫ ꯃꯔꯝꯗꯤ ꯑꯃꯨꯛ ꯍꯪꯂꯝꯈꯤꯕ ꯄꯥꯏꯂꯦꯠꯇꯨꯅ, "ꯅꯪ ꯑꯁꯦꯡꯕ ꯅꯪ ꯖ꯭ꯌꯨꯁꯀꯤ ꯅꯤꯡꯊꯧꯔꯥ?" ꯍꯥꯏꯕ ꯃꯇꯝꯗ ꯖꯤꯁꯨꯅ ꯈꯨꯝꯂꯝꯈꯤꯗꯦ꯫ ꯑꯗꯨꯅ ꯑꯁꯤꯅ ꯍꯥꯏꯌꯦ, ꯍꯣꯏ, ꯖꯤꯁꯨꯅ ꯀꯔꯤꯁꯨ ꯈꯨꯝꯂꯝꯗꯦ꯫ ꯑꯗꯨꯕꯨ ꯃꯣꯏ ꯄꯥꯏꯂꯦꯠꯁꯤ ꯉꯛꯈ꯭ꯔꯦꯅꯦ ꯃꯥꯁꯦ꯫ ꯑꯗꯨꯕꯨ ꯃꯣꯏꯅ ꯑꯗꯨ ꯉꯛꯄ ꯃꯇꯝꯗ ꯃꯥ ꯑꯗꯨ ꯁꯤꯔꯣꯏꯗꯕ ꯃꯔꯥꯜ ꯀꯌꯥ ꯁꯤꯈꯤꯕꯅꯦꯕ ꯍꯧꯖꯤꯛꯀꯤ ꯁ꯭ꯀ꯭ꯔꯥꯏꯕꯁ ꯑꯦꯟ ꯐꯦꯔꯥꯁꯤꯁꯤꯡꯅꯀꯣ꯫ ꯑꯗꯣ ꯁꯤ ꯆꯠꯄ ꯃꯇꯝꯗ ꯉꯁꯥꯏ ꯍꯥꯏꯈ꯭ꯔꯦ, ꯃꯥꯔꯛ 15 ꯚꯔꯁ 5ꯀꯤ ꯋꯥꯔꯤ ꯃꯅꯨꯡꯗ ꯁꯦ, ꯃꯥꯔꯛ 15 ꯚꯔꯁ 1 ꯇꯨ 5ꯀꯤ ꯃꯅꯨꯡ ꯑꯁꯤꯗ ꯖꯤꯁꯨ ꯄꯥꯏꯂꯦꯠꯅ ꯍꯪꯈꯤꯕ ꯀꯣꯏꯁꯟꯗꯣ ꯌꯥꯎꯔꯤꯀꯣ ꯁꯤꯗꯀꯣ꯫ "Are you the king of Jews?" ꯅꯪ ꯖ꯭ꯌꯨꯁꯀꯤ ꯅꯤꯡꯊꯧꯔꯥ ꯍꯥꯏꯕꯒꯤ ꯑꯩꯈꯣꯏꯒꯤ ꯇꯣꯄꯤꯛꯁꯦ ꯑꯁꯤꯅꯤꯀꯣ, ꯃꯟꯗꯦ, ꯁꯟꯗꯦꯒꯤ ꯇꯣꯄꯤꯛꯁꯦ꯫ ꯍꯣꯏ, ꯑꯗꯨꯒ 15 ꯚꯔꯁ 6ꯇꯒꯤ ꯍꯧꯅ ꯃꯈꯥꯁꯤ ꯌꯦꯡꯊꯕ ꯃꯇꯝꯗ, ꯀꯩꯅꯣꯒꯤ ꯋꯥꯔꯤꯅꯤ, ꯕꯔꯕꯥꯁ ꯍꯥꯏꯕ ꯅꯨꯄꯥꯁꯤꯕꯨ ꯏꯁꯣꯔꯒ ꯁꯤꯟꯅꯈꯤꯕ꯫ ꯄꯥꯁꯣꯚꯔ ꯃꯇꯝꯅꯤꯀꯣ ꯁꯤꯀꯣ꯫ ꯄꯥꯁꯣꯚꯔ ꯃꯇꯝꯗꯗꯤ ꯃꯣꯏ ꯄ꯭ꯔꯤꯖꯅꯔ ꯑꯃꯕꯨ ꯅꯤꯡꯊꯧꯗ ꯅꯤꯖꯔꯕꯗꯤ ꯅꯤꯡꯊꯧꯅ ꯃꯣꯏꯒꯤ ꯋꯤꯁꯇꯣ ꯒ꯭ꯔꯥꯟ ꯇꯧꯕꯤꯕꯅꯦ ꯁꯤ ꯃꯇꯝꯗ꯫ ꯑꯗꯨꯅ ꯑꯁꯤꯗ ꯋꯥꯔꯤ ꯂꯩꯌꯦ꯫ ꯁꯤꯅ ꯍꯥꯏꯕꯗꯤ, ꯁꯤꯒꯤ ꯋꯥꯔꯤꯁꯤꯅ ꯑꯩꯉꯣꯟꯗ, ꯍꯣꯏ, ꯕꯔꯅꯕꯥꯁ ꯍꯥꯏꯕ ꯅꯨꯄꯥꯁꯦ ꯀꯩꯅꯣꯅꯤ, ꯃꯔꯗꯔꯔꯅꯤꯀꯣ, ꯔꯦꯕꯦꯂꯤꯌꯟꯅꯤ, ꯂꯥꯟꯃꯤꯅꯤ꯫ ꯃꯥꯕꯨ ꯃꯤꯕꯨ ꯀꯌꯥ ꯍꯥꯠꯈꯤꯕ ꯑꯗꯨꯒꯨꯝꯕ ꯃꯤꯁꯛ ꯑꯃꯅꯤ꯫ ꯑꯗꯨꯕꯨ ꯍꯧꯖꯤꯛꯀꯤ ꯀꯩꯅꯣ ꯈꯣꯏꯁꯤꯅ, ꯐꯦꯔꯥꯁꯤꯁ ꯈꯣꯏꯁꯤꯅ ꯅꯤꯕ ꯍꯧꯔꯦꯀꯣ꯫ ꯃꯔꯝꯗꯤ ꯄꯥꯏꯂꯦꯠꯁꯤꯅꯗꯤ ꯖꯤꯁꯨꯕꯨ ꯍꯥꯠꯅꯤꯡꯗꯦꯕ꯫ ꯃꯔꯝꯗꯤ ꯃꯥꯅ ꯚꯥꯞ ꯇꯥꯏꯌꯦ, ꯃꯥꯅ ꯈꯪꯉꯦ꯫ ꯑꯗꯨ ꯀꯔꯤꯒꯤꯔꯥ ꯍꯥꯏꯕ ꯃꯇꯝꯗ, ꯃꯥꯕꯨ ꯑꯁ ꯃꯔꯥꯜꯁꯦ ꯐꯠꯇꯕ ꯁꯤꯕꯅꯤ ꯍꯥꯏꯕꯅꯀꯣ꯫ ꯃꯔꯝꯗꯤ ꯉꯁꯥꯏ ꯄꯥꯏꯂꯦꯠꯅ ꯄꯨꯔꯛꯄ ꯃꯇꯝꯗ ꯄꯥꯏꯂꯦꯠꯇꯣ ꯃꯥꯅ ꯐꯣꯜ ꯂꯩꯇꯦ ꯍꯥꯏꯅ ꯍꯥꯏꯌꯦꯕ ꯄꯥꯏꯂꯦꯠꯅꯁꯨ꯫ ꯑꯩꯈꯣꯏꯅ ꯋꯥꯔꯤꯁꯤ ꯌꯦꯡꯕ ꯃꯇꯝꯗ, ꯃꯤꯁꯤꯡ ꯑꯁꯤꯅ ꯖꯤꯁꯨꯕꯨ ꯍꯦꯟꯅ ꯊꯥꯖꯕ, ꯖꯤꯁꯨꯕꯨ ꯍꯦꯟꯅ ꯅꯨꯡꯁꯤꯈ꯭ꯔꯕ ꯐꯦꯔꯤꯁꯤꯁ ꯈꯣꯏꯕꯨꯗꯤꯀꯣ꯫ ꯑꯗꯨꯅ ꯐꯦꯔꯤꯁꯤꯁ ꯈꯣꯏꯅꯁꯨ ꯃꯉꯣꯟꯗ ꯖꯦꯂꯁ ꯀꯥꯕ, ꯑꯗꯨꯒꯤ ꯃꯔꯝꯅꯅꯤ ꯍꯥꯏꯕꯁꯦ ꯄꯥꯏꯂꯠꯅꯁꯨ ꯈꯪꯉꯤ꯫ ꯍꯣꯏ, ꯍꯣꯏ, ꯃꯥ, ꯍꯣꯏ꯫ ꯈꯪꯉꯦ꯫ ꯑꯗꯨꯕꯨ ꯑꯗꯨꯅ ꯃꯥꯁꯨ, ꯄꯥꯏꯂꯠꯅꯁꯨ ꯂꯥꯟꯕ ꯂꯩꯀꯣ꯫ ꯑꯗꯨꯕꯨ ꯋꯥꯔꯤꯁꯤ ꯌꯥꯝꯅ ꯁꯥꯡꯊꯗꯕꯤꯗ, ꯁꯥꯡꯅ ꯂꯧꯔꯕꯗꯤ ꯃꯇꯝꯁꯨ ꯌꯥꯝ ꯂꯧꯈ꯭ꯔꯅꯤ꯫ ꯑꯗꯨꯅ ꯁꯨꯝ ꯀꯥꯜꯂꯒ ꯈꯔ, ꯕꯔꯥꯕꯁ ꯍꯥꯏꯕꯒꯤ ꯅꯨꯄꯥꯁꯤꯕꯨ ꯑꯣꯟꯊꯣꯛꯇ꯭ꯔꯤꯉꯩꯗ ꯁꯤ ꯀꯩꯅꯣꯅ ꯍꯥꯏꯌꯦ꯫ ꯍꯣꯏ, "ꯅꯪ ꯖꯤꯁꯨꯕꯨ ꯊꯥꯗꯣꯛꯅꯤꯡꯕ꯭ꯔꯥ?" ꯍꯥꯏꯅ ꯍꯪꯉꯦ ꯍꯥꯏꯌꯦ꯫ ꯀꯩꯅꯣ ꯈꯣꯏꯗ, ꯍꯧꯖꯤꯛꯀꯤ ꯐꯦꯔꯤꯁꯤꯁ ꯀꯩꯅꯣ ꯈꯣꯏꯉꯣꯟꯗ꯫ ꯃꯔꯝꯗꯤ ꯃꯥꯗꯤ ꯃꯔꯥꯜ ꯂꯩꯇꯦꯕ꯫ Pilate didn't find fault on him ꯍꯥꯏꯌꯦꯕꯀꯣ꯫ ꯑꯗꯨꯕꯨ ꯑꯗꯨ ꯍꯥꯏꯕ ꯃꯇꯝꯗ ꯀ꯭ꯔꯨꯁꯤꯐꯥꯏ, ꯍꯣꯏ, ꯕꯔꯥꯕꯁ ꯑꯣꯏꯅ ꯀꯧꯋꯦ꯫ "ꯀ꯭ꯔꯨꯁꯤꯐꯥꯏ ꯍꯤꯝ" ꯍꯥꯏꯅ ꯍꯥꯏꯌꯦ꯫ ꯀ꯭ꯔꯣꯁꯇ ꯊꯥꯡꯒꯠꯈ꯭ꯔꯣ ꯃꯥꯕꯨ ꯍꯥꯏꯅ ꯍꯥꯏꯌꯦꯀꯣ꯫ ꯑꯗꯨꯕꯨ, ꯑꯗꯨꯒ ꯑꯃꯨꯛꯀ ꯄꯥꯏꯂꯠꯅ ꯍꯥꯏꯌꯦ, "ꯃꯥꯗꯤ ꯐꯣꯜ ꯂꯩꯇꯦꯅ, ꯃꯥꯕꯨ ꯑꯩꯅ ꯀꯔꯤ ꯇꯧꯒꯗꯧꯕ꯭ꯔꯥ? What do you want me to do with him?" ꯍꯥꯏꯅ ꯍꯥꯏꯌꯦ꯫ "ꯀ꯭ꯔꯨꯁꯤꯐꯥꯏ ꯍꯤꯝ, ꯀ꯭ꯔꯨꯁꯤꯐꯥꯏ ꯍꯤꯝ" ꯑꯃꯨꯛꯀ ꯂꯥꯎꯋꯦ꯫ ꯐꯦꯔꯤꯁꯤꯁ ꯀꯩꯅꯣꯁꯦ ꯀꯌꯥꯝ ꯐꯠꯇꯕ꯭ꯔꯥꯀꯣ, ꯁꯨꯝ ꯌꯦꯡꯕ ꯃꯇꯝꯗ ꯃꯥꯒꯤ ꯑꯋꯥꯕ, ꯃꯤꯕꯨ ꯃꯔꯥꯜ ꯂꯩꯇꯕꯕꯨ ꯃꯔꯥꯜ ꯂꯩꯍꯟꯕ꯫ ꯑꯗꯨꯅ ꯕꯔꯅꯕꯁꯅ ꯃꯈꯨꯠ ꯆꯥꯝꯃꯦ ꯍꯥꯏꯌꯦꯀꯣ꯫ ꯄꯥꯏꯂꯠꯅ ꯃꯈꯨꯠ ꯆꯥꯝꯃꯒ ꯕꯔꯅꯕꯁꯇꯨꯅꯤ ꯁꯤꯟꯗꯣꯛꯅꯕꯅꯤꯀꯣ꯫ ꯖꯤꯁꯨꯒꯤ ꯃꯍꯨꯠꯇ ꯕꯔꯅꯕꯁꯇꯣ ꯁꯤꯟꯍꯟꯕꯅꯤ, ꯃꯔꯝꯗꯤ ꯖꯤꯁꯨ ꯄ꯭ꯔꯤꯖꯅꯔꯅꯤ ꯃꯥꯗꯤ꯫ ꯑꯗꯨꯅ ꯕꯔꯅꯕꯁꯅ ꯑꯣꯏꯅ ꯄꯤꯌꯣ, ꯖꯤꯁꯨꯁꯦ ꯑꯣꯏꯅ ꯂꯧꯑꯣ ꯍꯥꯏꯅ ꯍꯧꯖꯤꯛ ꯐꯦꯔꯤꯁꯤꯁ ꯈꯣꯏꯅ ꯍꯥꯏꯕꯅꯤ꯫ "ꯀ꯭ꯔꯨꯁꯤꯐꯥꯏ ꯍꯤꯝ" ꯍꯥꯏꯕꯅꯤꯅ꯫ ꯑꯗꯨ ꯃꯇꯨꯡꯗ ꯄꯥꯏꯂꯠꯅ, "ꯍꯣꯏ, ꯄꯤꯊꯣꯛꯈ꯭ꯔꯦꯀꯣ ꯃꯣꯏꯉꯣꯟꯗ, ꯅꯣꯏꯅ ꯇꯧꯅꯤꯡꯕꯗꯣ ꯇꯧꯖꯔꯣ" ꯍꯥꯏꯅ꯫ ꯑꯣꯀꯦ, ꯌꯥꯝ ꯌꯥꯝ ꯊꯥꯒꯠꯆꯔꯦ ꯄꯣꯏꯟꯗꯨꯒꯤꯗꯃꯛ꯫ ꯑꯩꯈꯣꯏꯅꯁꯨ ꯁꯤꯗ ꯌꯦꯡꯕ ꯃꯇꯝꯗ ꯄꯥꯏꯂꯠꯅ ꯀꯔꯤ ꯇꯧꯕꯒꯦ ꯍꯥꯏꯅ ꯍꯪꯕꯁꯦ ꯌꯥꯝꯅ ꯂꯥꯟꯕ ꯀꯣꯏꯁꯟꯅꯤ ꯍꯥꯏꯌꯦ꯫ ꯀꯔꯤꯒꯤꯔꯥ ꯍꯥꯏꯔꯗꯤ ꯃꯥ ꯃꯁꯥꯅ ꯂꯥꯜꯂꯦ, ꯂꯥꯟꯗꯦ, ꯖꯤꯁꯨꯁꯦ ꯂꯥꯟꯗꯦ ꯍꯥꯏꯅ ꯈꯪꯉꯁꯨ ꯈꯪꯅ ꯃꯤꯁꯤꯡꯕꯨ ꯀꯣꯏꯁꯟ ꯑꯃꯨꯛꯀ ꯍꯪꯕꯁꯦ, ꯃꯥ ꯁꯤꯗ ꯐꯦꯔꯤꯁꯤꯁ ꯈꯣꯏꯒꯤ ꯃꯣꯏꯅ ꯂꯥꯡ ꯊꯥꯛꯈꯤꯕꯗꯨꯗ ꯇꯥꯁꯤꯟꯕꯅꯤ ꯍꯥꯏꯕꯁꯦ ꯑꯩꯈꯣꯏꯅ ꯎꯕ ꯐꯪꯉꯦ꯫ ꯃꯥꯅ ꯄꯥꯋꯔ ꯂꯩꯌꯦ, ꯃꯉꯣꯟꯗ ꯑꯣꯊꯣꯔꯤꯇꯤ ꯂꯩꯌꯦ꯫ ꯖꯤꯁꯨꯁꯦ ꯂꯥꯟꯗꯦ, ꯍꯥꯠꯄ ꯌꯥꯗꯦ ꯍꯥꯏꯔꯕꯗꯤ ꯃꯥ ꯉꯝꯃꯦꯅ ꯑꯗꯨꯒꯨꯝꯕꯗꯨꯁꯨ꯫ ꯑꯗꯨꯕꯨ ꯃꯥꯁꯨ ꯃꯁꯥꯒꯤ ꯂꯥꯡꯗꯨꯗ ꯊꯨꯕ ꯌꯥꯎꯈ꯭ꯔꯕꯅꯤꯅ꯫ ꯑꯁꯤꯗ ꯑꯥꯏꯔꯅꯤ ꯑꯃ ꯍꯥꯏꯔꯛꯀꯦ, ꯃꯗꯨꯗꯤ ꯀꯔꯤꯅꯣ ꯍꯥꯏꯕ ꯃꯇꯝꯗ, ꯄꯥꯏꯂꯠꯅ "ꯅꯪ ꯑꯗꯨꯗꯤ ꯖ꯭ꯌꯨꯁ ꯈꯣꯏꯒꯤ ꯅꯤꯡꯊꯧ ꯍꯥꯏꯕꯗꯨ ꯅꯪꯔꯥ?" ꯍꯥꯏꯅ ꯍꯪꯕꯁꯦ, ꯃꯤꯁꯤꯡꯅꯗꯤ ꯊꯥꯖꯔꯝꯗꯕ ꯌꯥꯏ, ꯐꯦꯔꯤꯁꯤꯁꯤꯡꯅꯗꯤ ꯊꯥꯖꯔꯝꯗꯕ ꯌꯥꯏ꯫ ꯑꯗꯨꯕꯨ ꯑꯁꯦꯡꯕꯒꯤꯗꯃꯛ ꯌꯦꯡꯕ ꯃꯇꯝꯗ ꯖꯤꯁꯨꯁꯤ ꯑꯩꯈꯣꯏ ꯂꯣꯏꯅꯃꯛꯀꯤ ꯅꯤꯡꯊꯧꯅꯤ ꯍꯥꯏꯕꯁꯦ ꯃꯈꯣꯏ ꯑꯗꯨ ꯎꯕ ꯉꯝꯈꯤꯗꯦ ꯍꯥꯏ꯫ ꯑꯗꯨꯒ ꯃꯈꯣꯏꯅ ꯃꯍꯥꯛ ꯑꯁꯤ ꯃꯦꯁꯥꯌꯥꯅꯦ ꯍꯥꯏꯅ ꯂꯥꯟꯅ ꯊꯥꯖꯗ꯭ꯔꯒ ꯃꯥꯕꯨ ꯃꯦꯁꯥꯌꯥꯅꯦ ꯍꯥꯏꯕꯁꯦ ꯕ꯭ꯂꯦꯁꯐꯦꯃꯤ, ꯏꯁꯣꯔꯕꯨ ꯎꯁꯤꯠꯇꯕꯅꯦ ꯍꯥꯏꯕꯁꯦ ꯃꯣꯏꯅ ꯍꯥꯏꯔꯤꯕꯁꯦ ꯃꯣꯏꯅꯗꯤ ꯈꯪꯗꯦ꯫ ꯃꯗꯨꯗꯤ ꯀꯔꯤꯅꯣ ꯍꯥꯏꯔꯒ ꯖꯤꯁꯨꯁꯦ ꯃꯦꯁꯥꯌꯥ ꯃꯍꯥꯛ ꯑꯗꯨ ꯃꯍꯥꯛꯅꯤ ꯍꯥꯏꯕꯁꯦ ꯃꯈꯣꯏꯅ ꯎꯈꯤꯗꯕꯅꯦ ꯍꯥꯏꯕꯁꯦ ꯑꯩꯈꯣꯏꯅ ꯎꯕ ꯐꯪꯉꯦ꯫ ꯃꯟꯗꯦ ꯄꯣꯔꯁꯟꯗ ꯆꯠꯁꯤꯀꯣ꯫ ꯃꯟꯗꯦ ꯄꯣꯔꯁꯟꯗ ꯑꯩꯈꯣꯏꯅ ꯆꯠꯄ ꯃꯇꯝꯗ ꯍꯧꯖꯤꯛꯇꯤ ꯖꯤꯁꯨꯁꯤꯕꯨ ꯀ꯭ꯔꯨꯁꯤꯐꯥꯏ ꯇꯧꯈ꯭ꯔꯣ, ꯕꯔꯥꯕꯁꯄꯨ ꯊꯥꯗꯣꯛꯄꯤꯈ꯭ꯔꯦ꯫ ꯑꯗꯨꯒ ꯍꯥꯟꯅꯒꯤ ꯃꯇꯝꯗ, ꯔꯣꯃꯟꯒꯤ ꯃꯇꯝꯗ ꯈ꯭ꯋꯥꯏꯗꯒꯤ ꯇꯝꯊꯤꯕ ꯑꯁꯤꯕ ꯃꯑꯣꯡꯁꯦ ꯀꯔꯤꯅꯣ ꯍꯥꯏꯔꯒ ꯀ꯭ꯔꯨꯁꯇ ꯁꯤꯕꯅꯤ ꯍꯥꯏꯀꯣ꯫ ꯀ꯭ꯔꯨꯁꯁꯤꯗ ꯁꯤꯗ꯭ꯔꯤꯉꯩꯗ ꯍꯧꯖꯤꯛ ꯃꯣꯏꯅ ꯔꯣꯃꯟꯁꯀꯤ ꯃꯤꯁꯤꯡꯁꯤꯅ, ꯃꯣꯏꯒꯤ ꯂꯥꯟꯃꯤꯁꯤꯡꯁꯤꯅ ꯀꯔꯤ ꯇꯧꯕꯅꯣ ꯍꯥꯏꯔꯒ ꯃꯥꯕꯨ ꯐꯨꯅꯕ, ꯃꯥꯕꯨ ꯑꯣꯠ ꯅꯩꯅꯕ, ꯊꯧꯔꯤ ꯑꯁꯥꯡꯕ ꯀꯣ, ꯑꯗꯨꯒ ꯃꯇꯣꯟ ꯃꯇꯣꯟꯗ ꯅꯨꯡꯖꯥꯎꯒꯨꯝꯕ, ꯅꯨꯡ, ꯇꯤꯡꯈꯪꯒꯨꯝꯕ, ꯌꯣꯠꯄꯤꯒꯨꯝꯕ, ꯂꯤꯛꯂꯤꯒꯨꯝꯕꯁꯦ, ꯑꯀꯥꯏꯕꯒꯨꯝꯕꯁꯦ ꯍꯥꯞꯄꯒ ꯃꯣꯏꯅ ꯌꯩꯕꯁꯦ ꯃꯣꯏꯒꯤ ꯁꯔꯨ ꯐꯥꯎ ꯇꯦꯛꯄ, ꯑꯩꯈꯣꯏꯒꯤ ꯁꯤ ꯁ꯭ꯀꯤꯟ ꯐꯥꯎ ꯀꯥꯏꯕꯀꯣ, ꯏ ꯐꯖꯅ ꯊꯣꯛꯑꯒ ꯅꯥꯕ, ꯑꯁꯨꯛ ꯌꯥꯝꯅ ꯋꯥꯕ ꯇꯣꯔꯆꯔꯁꯦ ꯃꯣꯏ ꯇꯧꯕꯤꯔꯝꯃꯤ꯫ ꯑꯗꯨꯒ ꯌꯥꯝꯅ ꯎꯁꯤꯠꯇꯕ ꯃꯑꯣꯡꯗ ꯃꯣꯏꯒꯤ ꯂꯥꯟꯃꯤꯁꯤꯡ ꯑꯁꯤꯅ ꯕꯦꯇꯥꯂꯤꯌꯟꯁꯦ ꯃꯣꯏꯒꯤ ꯂꯥꯟꯃꯤꯁꯤꯡꯁꯦ 400 ꯇꯨ 600 ꯌꯥꯝꯃꯤ ꯍꯥꯏ꯫ ꯑꯗꯨꯒ ꯃꯈꯣꯏꯁꯤꯡ ꯑꯁꯤꯅ ꯗ꯭ꯔꯦꯁꯁꯦ ꯄꯔꯄꯜ ꯔꯣꯕ ꯍꯥꯏꯀꯣ, ꯅꯤꯡꯊꯧꯒꯤ ꯔꯣꯕꯁꯦ ꯈꯔ ꯃꯆꯤꯟ ꯃꯣꯏꯅ ꯐꯥꯒꯤ ꯇꯧꯔꯒ ꯍꯥꯞꯄꯤꯌꯦ ꯍꯥꯏ꯫ ꯑꯗꯨꯒ ꯖꯤꯁꯨꯒꯤ ꯃꯀꯣꯛꯇ ꯇꯤꯡꯈꯪꯅ ꯁꯦꯝꯕ ꯂꯨꯞ, ꯀꯃꯥꯏꯅ ꯍꯥꯏꯇꯥꯔꯦ, ꯀ꯭ꯔꯥꯎꯟ ꯀꯣ, ꯀ꯭ꯔꯥꯎꯟ ꯍꯥꯏꯇꯥꯔꯦ, ꯀ꯭ꯔꯥꯎꯟꯁꯦ ꯍꯥꯞꯄꯤꯔꯒ ꯃꯉꯣꯟꯗ ꯖ꯭ꯌꯨꯁꯀꯤ ꯅꯤꯡꯊꯧ ꯍꯥꯏꯅ ꯃꯣꯏꯅ ꯐꯥꯒꯤ ꯖꯨꯒꯥꯏꯗꯀꯣ ꯌꯥꯝꯅ ꯅꯣꯛꯊꯤꯕꯤꯔꯝꯃꯤ ꯍꯥꯏ꯫ ꯑꯩꯈꯣꯏꯅ ꯃꯁꯤ ꯎꯕ ꯃꯇꯝꯗ ꯅꯈꯣꯏꯅꯁꯨ ꯀꯔꯤ, ꯅꯣꯏꯒꯤ ꯊꯃꯣꯏꯗ ꯀꯔꯤ ꯈꯟꯒꯦ ꯍꯥꯏꯕꯁꯦ ꯑꯗꯨꯝ ꯌꯦꯡꯁꯦꯀꯣ꯫ ꯅꯣꯏꯅꯁꯨ ꯈꯜꯂꯣ꯫ ꯑꯗꯨꯒ ꯃꯈꯣꯏꯅ ꯃꯁꯤꯗ ꯌꯦꯡꯕ ꯃꯇꯝꯗ ꯖ꯭ꯌꯨꯁꯀꯤ ꯅꯤꯡꯊꯧ, ꯑꯩꯈꯣꯏꯅ ꯅꯪꯕꯨ ꯈꯨꯔꯨꯝꯖꯔꯤ ꯍꯥꯏꯕꯒꯤ ꯃꯑꯣꯡꯁꯤꯁꯨ ꯃꯣꯏꯒꯤ ꯁꯤꯖꯔ ꯑꯦꯝꯄꯦꯔꯔꯕꯨꯁꯨ ꯎꯁꯤꯠꯇꯅ ꯃꯑꯣꯡ ꯇꯧꯕꯁꯦ ꯑꯩꯈꯣꯏꯅ ꯎꯕ ꯐꯪꯉꯤ ꯍꯥꯏ꯫ ꯃꯗꯨꯒ ꯑꯩꯈꯣꯏꯅ ꯃꯣꯏꯅ ꯇꯤꯟ ꯁꯤꯠꯆꯤꯟꯕ, ꯇꯤꯡꯈꯪ ꯍꯥꯞꯄꯤꯕ, ꯆꯤꯟ ꯊꯤꯔꯒ ꯃꯣꯏꯅ ꯐꯥꯒꯤ ꯖꯨꯒꯥꯏꯗ ꯇꯧꯔꯒ ꯎꯁꯤꯠꯇꯕ ꯃꯑꯣꯡꯁꯦ ꯍꯟꯖꯤꯟ ꯍꯟꯖꯤꯟꯅ ꯇꯧꯕ ꯊꯧꯗꯣꯛꯅꯤ ꯍꯥꯏꯅꯦ꯫ ꯑꯃꯨꯔꯛ ꯇꯧꯕ ꯅꯠꯇꯦ ꯍꯥꯏꯅꯦ꯫ ꯑꯅꯤꯔꯛ, ꯑꯍꯨꯝꯔꯛ, ꯃꯉꯥꯔꯛ ꯃꯣꯏꯅ ꯐꯥꯒꯤ ꯖꯨꯒꯥꯏ ꯇꯧꯔꯒ ꯍꯟꯖꯤꯟ ꯍꯟꯖꯤꯟꯅ ꯖꯤꯁꯨꯕꯨ ꯏꯀꯥꯏ ꯈꯨꯝꯅꯗꯅ ꯌꯥꯝꯅ ꯐꯥꯒꯤ ꯖꯨꯒꯥꯏꯗ ꯌꯥꯝꯅ ꯎꯁꯤꯠꯇꯅ ꯇꯧꯕꯁꯦ ꯑꯩꯈꯣꯏꯅ ꯎꯕ ꯐꯪꯉꯤ ꯍꯥꯏ꯫ ꯑꯗꯨꯒ ꯖꯤꯁꯨꯁꯤ ꯀ꯭ꯔꯨꯁꯇ ꯁꯤꯒꯗꯕꯅꯤꯅ ꯃꯥꯒꯤ ꯗ꯭ꯔꯦꯁꯁꯤꯡꯁꯦ ꯂꯧꯊꯣꯛꯍꯜꯂꯒ, ꯔꯣꯃꯟꯒꯤ ꯁꯔꯀꯥꯔꯒꯤ ꯃꯇꯨꯡ ꯏꯟꯅ ꯗ꯭ꯔꯦꯁꯁꯤꯡꯁꯦ ꯂꯧꯊꯣꯛꯑꯒ ꯀ꯭ꯔꯨꯁꯇꯨ ꯃꯥꯅ ꯁꯤꯒꯗꯕ ꯃꯐꯝ ꯐꯥꯎꯕ ꯄꯨꯍꯜꯂꯦ ꯍꯥꯏ꯫ ꯑꯗꯨꯕꯨ ꯖ꯭ꯌꯨꯁ ꯈꯣꯏꯗꯤ ꯃꯣꯏꯒꯤ ꯗ꯭ꯔꯦꯁꯁꯦ ꯂꯧꯊꯣꯛꯑꯒ ꯅꯦꯀꯦꯠꯇ ꯆꯠꯍꯟꯕꯁꯦ ꯌꯥꯗꯕꯅꯤꯅ, ꯖꯤꯁꯨꯒꯤ ꯄꯔꯄꯜ ꯔꯣꯕ, ꯉꯁꯥꯏꯒꯤ ꯅꯤꯡꯊꯧꯒꯤ ꯂꯨꯞꯀꯨꯝꯕ ꯑꯗꯨꯝ ꯂꯧꯊꯣꯛꯍꯜꯂꯒ, ꯗ꯭ꯔꯦꯁꯇꯣ ꯍꯥꯞꯆꯤꯜꯍꯜꯂꯒ ꯑꯃꯨꯛꯀ ꯃꯥꯒꯤ ꯀ꯭ꯔꯣꯁꯇꯣ ꯄꯨꯍꯜꯂꯦ ꯍꯥꯏꯕꯁꯦ ꯑꯩꯈꯣꯏꯅ ꯎꯕ ꯐꯪꯉꯤ꯫ ꯑꯩꯈꯣꯏꯅ ꯃꯁꯤꯗ ꯑꯃꯨꯛꯀ ꯑꯃ ꯌꯦꯡꯁꯤ꯫ ꯂꯥꯟꯃꯤꯁꯤꯡ ꯑꯁꯤꯅ ꯐꯥꯒꯤ ꯖꯨꯒꯥꯏ ꯇꯧꯔꯒ ꯎꯁꯤꯠꯇꯅ ꯇꯧꯔꯤꯕꯁꯦ, ꯏꯁꯣꯔ ꯃꯍꯥꯛ ꯃꯁꯥꯃꯛ ꯏꯁꯣꯔꯅꯦ ꯍꯥꯏꯕꯁꯦ ꯃꯈꯣꯏꯅ ꯈꯪꯉꯝꯃꯗꯤ ꯀꯌꯥꯃꯨꯛ ꯋꯥꯈꯜ ꯋꯥꯕꯒꯤ ꯋꯥꯔꯤꯔꯥ ꯍꯥꯏꯕꯁꯦ ꯑꯩꯈꯣꯏꯅꯁꯨ ꯎꯕ ꯐꯪꯉꯤ꯫ ꯑꯗꯨꯒ ꯃꯈꯣꯏꯅ ꯌꯥꯝꯅ ꯐꯥꯒꯤꯗ ꯑꯣꯏꯔꯣ ꯇꯧꯔꯤꯕ ꯃꯑꯣꯡ ꯑꯁꯤ, ꯖꯤꯁꯨꯁꯦ ꯑꯁꯦꯡꯕ ꯏꯁꯣꯔꯅꯤꯀꯣ ꯍꯥꯏꯕꯁꯦ ꯃꯈꯣꯏ ꯈꯪꯉꯝꯗꯦ꯫ ꯑꯗꯨꯕꯨ ꯃꯈꯣꯏꯅ ꯖ꯭ꯌꯨꯁꯀꯤ ꯅꯤꯡꯊꯧ ꯅꯍꯥꯛꯄꯨ ꯈꯨꯔꯨꯝꯖꯔꯤ ꯍꯥꯏꯕꯁꯦ, ꯑꯁꯦꯡꯕ ꯖ꯭ꯌꯨꯁꯀꯤ ꯅꯤꯡꯊꯧꯗꯤ ꯃꯍꯥꯛ ꯑꯣꯏꯔꯤ ꯍꯥꯏꯕꯁꯦ ꯑꯩꯈꯣꯏꯅ ꯎꯕ ꯐꯪꯉꯤ, ꯃꯈꯣꯏꯅ ꯊꯥꯖꯔꯝꯗ꯭ꯔꯕꯁꯨ꯫ ꯑꯥꯏꯔꯅꯤ ꯁꯦꯀꯦꯟꯅꯤꯀꯣ ꯁꯤꯅ꯫ ꯇ꯭ꯌꯨꯁꯗꯦ ꯄꯣꯔꯁꯟꯗ ꯆꯠꯁꯦꯀꯣ꯫ The Crucifixion, Mark chapter 15, verse 21 to 38. ꯃꯁꯤꯗ ꯑꯩꯒꯤ ꯕ꯭ꯔꯗꯔ ꯀꯦꯅꯤꯡ ꯅꯪꯅ ꯍꯦꯗ ꯇꯧꯕꯤꯔꯣ꯫ ꯍꯣꯏ, ꯑꯩ ꯊꯣꯏꯗꯣꯛꯅ ꯁꯤꯗ ꯑꯦꯗ ꯇꯧꯅꯤꯡꯉꯥꯏ ꯂꯩꯇꯦ, ꯑꯗꯨꯕꯨ ꯍꯣꯔꯦꯟ ꯀꯠ ꯇꯧꯈ꯭ꯔꯁꯤꯀꯣ꯫ ꯈꯔꯗꯤ ꯈꯔ ꯁꯣꯏꯈ꯭ꯔꯦ, ꯃꯔꯝꯗꯤ ꯂꯦꯁꯟꯗꯨ ꯅꯪꯅ ꯄꯥꯒꯗꯧꯕꯗꯣ ꯄꯥꯗꯦ꯫ Okay, it's fine. ꯑꯗꯨ ꯑꯣꯏꯗꯤ ꯍꯧꯖꯤꯛꯀꯤ ꯗ ꯀ꯭ꯔꯨꯁꯤꯐꯤꯛꯁꯟꯗꯣ, ꯑꯩꯈꯣꯏꯒꯤ Mark chapter 15, verse 21 to 38. ꯑꯁꯤꯗꯁꯨ ꯑꯩꯈꯣꯏꯅ ꯌꯦꯡꯗ꯭ꯔꯤꯉꯩꯗ ꯅꯪꯅ ꯃꯟꯗꯦ ꯄꯣꯔꯁꯟ ꯅꯪꯅ ꯍꯥꯞꯅꯤꯡꯕ ꯂꯩꯕ꯭ꯔꯥ? ꯍꯣꯏ, ꯈꯤꯇꯪ ꯍꯥꯞꯅꯤꯡꯕ ꯍꯥꯏꯔꯕꯗꯤ, ꯉꯁꯥꯏ ꯃꯣꯏꯅ ꯃꯣꯛ ꯇꯧꯔꯤꯕ, ꯅꯣꯛꯊꯤꯕꯤꯔꯤꯕ, ꯅꯪ ꯑꯁꯤꯕꯨ ꯖ꯭ꯌꯨꯁꯀꯤ ꯅꯤꯡꯊꯧꯔꯅꯦ, ꯑꯗꯨꯒ ꯈꯨꯔꯨꯝꯃꯨ, ꯖ꯭ꯌꯨꯁꯀꯤ ꯅꯤꯡꯊꯧꯅꯤꯅꯦ ꯍꯥꯏꯕꯒꯨꯝꯕ, ꯃꯣꯏꯅ ꯃꯣꯛꯊꯤꯕꯤꯕꯗꯣ, ꯃꯣꯏꯉꯣꯟꯗꯗꯤ ꯐꯥꯒꯤ ꯑꯣꯏꯔꯝꯕꯁꯨ ꯌꯥꯏ꯫ ꯍꯣꯏ, ꯅꯪꯅꯁꯨ ꯑꯗꯨꯝ ꯍꯥꯏꯗꯤ ꯍꯥꯏꯈ꯭ꯔꯦ, ꯑꯗꯨꯕꯨ ꯃꯣꯏꯉꯣꯟꯗ ꯐꯥꯒꯤ ꯑꯣꯏꯔꯝꯕꯁꯨ ꯌꯥꯏ꯫ "Hail the King of Jews" ꯍꯥꯏꯅ ꯂꯛꯅꯕ ꯀꯣ, "ꯍꯦ, ꯌꯦꯡꯉꯣ ꯅꯤꯡꯊꯧꯗꯣ, ꯖ꯭ꯌꯨꯁꯀꯤ ꯅꯤꯡꯊꯧꯗꯣ ꯌꯦꯡꯉꯣ" ꯍꯥꯏꯅ ꯅꯣꯛꯊꯤꯕꯤꯕ, ꯇꯤꯟꯁꯤꯠꯄꯤꯕꯗꯣ, ꯑꯗꯨ ꯃꯣꯏꯅ ꯐꯥꯒꯤꯗ ꯑꯣꯏꯔꯣ ꯂꯧꯔꯕꯁꯨ, ꯑꯆꯨꯝꯕꯗꯤ ꯑꯆꯨꯝꯕꯅꯤꯅꯦꯀꯣ ꯃꯣꯏꯅ ꯍꯥꯏꯔꯤꯗꯣ꯫ ꯐꯥꯒꯤꯗꯤ ꯅꯠꯇ꯭ꯔꯦꯕ꯫ ꯃꯣꯏꯉꯣꯟꯗ ꯐꯥꯒꯤ ꯑꯣꯏꯔꯕꯁꯨ ꯃꯣꯏꯅ ꯍꯥꯏꯕꯗꯣ ꯑꯆꯨꯝ ꯊꯣꯛꯄꯅꯦꯕ꯫ ꯃꯔꯝꯗꯤ ꯖꯤꯁꯨꯗꯤ ꯅꯤꯡꯊꯧꯅꯤꯅꯦ, ꯖ꯭ꯌꯨꯁꯀꯤ ꯅꯤꯡꯊꯧꯅꯤꯅꯦ꯫ ꯑꯗꯨꯕꯨ ꯑꯆꯨꯝꯕꯅꯦ ꯍꯥꯏꯕꯗꯣ ꯁꯤꯗ ꯎꯠꯂꯦꯀꯣ꯫ ꯑꯗꯨꯅ ꯁꯤꯗ ꯀꯣꯏꯁꯟ ꯑꯃꯈꯛꯇ ꯂꯩꯌꯦ ꯃꯌꯥꯝꯗ ꯑꯩꯅ ꯍꯪꯅꯤꯡꯕ꯫ ꯑꯁꯤꯒꯤ ꯃꯤꯁꯤꯡ, ꯁꯤꯐꯥꯏꯁꯤꯡꯁꯦ ꯕꯇꯥꯂꯤꯌꯟꯅꯤ ꯍꯥꯏꯌꯦꯀꯣ꯫ ꯁꯣꯜꯖꯔꯁ ꯕꯇꯥꯂꯤꯌꯟ ꯑꯃꯅꯤ ꯍꯥꯏꯌꯦ꯫ ꯍꯣꯏ, ꯕꯇꯥꯂꯤꯌꯟ ꯑꯃꯒꯨꯝꯕꯅꯤ, ꯒ꯭ꯔꯨꯞ ꯑꯣꯐ ꯁꯣꯜꯖꯔꯁꯅꯤ꯫ ꯑꯗꯨ ꯕꯇꯥꯂꯤꯌꯟ ꯃꯣꯏꯒꯤ ꯃꯔꯛꯁꯤꯗ ꯃꯤ, ꯍꯣꯏ, 200 ꯇꯨ 600ꯀꯨꯝꯕ ꯀꯣ, 200ꯗꯒꯤ 500, 600 ꯐꯥꯎꯁꯤꯗꯤ ꯃꯤ ꯁꯤꯐꯥꯏꯗꯨ ꯕꯇꯥꯂꯤꯌꯟ ꯑꯃ ꯀꯧꯋꯦ꯫ ꯑꯗꯨꯒꯨꯝꯕꯒꯤ ꯆꯥꯡ ꯑꯣꯏꯔꯝꯒꯅꯤ ꯍꯥꯏꯅ ꯍꯥꯏꯅꯩꯀꯣ, ꯍꯧꯖꯤꯛꯀꯤ ꯍꯤꯁꯇ꯭ꯔꯤꯗ ꯇꯥꯛꯄ ꯃꯇꯝꯗ꯫ ꯑꯗꯨꯅ ꯑꯁꯤꯈꯣꯏ ꯃꯤꯁꯦ ꯖꯖꯃꯦꯟ ꯗꯦ ꯀꯣ, ꯋꯥꯖꯦꯟ ꯇꯧꯕ ꯅꯨꯃꯤꯠꯇꯨꯗ ꯃꯣꯏꯒꯤꯗꯤ ꯁꯔꯨꯛ ꯂꯩꯔꯝꯒꯗ꯭ꯔꯥ? ꯃꯔꯝꯗꯤ ꯃꯣꯏꯗꯤ ꯈꯪꯈꯤꯗꯅ ꯃꯣꯏꯅ ꯇꯧꯔꯤꯕꯁꯤ ꯀꯔꯤꯅꯣ ꯍꯥꯏꯕꯗꯣ꯫ ꯑꯗꯨꯅ ꯑꯁꯤ ꯀꯣꯏꯁꯟꯁꯦ ꯉꯁꯥꯏꯗꯒꯤ ꯑꯩꯅ ꯏꯁꯥꯗꯁꯨ ꯍꯪꯉꯦ꯫ ꯃꯣꯏꯒꯤꯗꯃꯛꯇꯤ ꯁꯔꯒꯗ ꯃꯐꯝ ꯂꯩꯒꯗ꯭ꯔꯥ ꯂꯩꯔꯣꯏꯗ꯭ꯔꯥ ꯍꯥꯏꯕ ꯀꯣꯏꯁꯟꯅꯤ, ꯂꯦꯁꯟꯗ ꯄꯤꯕ ꯀꯣꯏꯁꯟꯅꯤꯀꯣ, ꯑꯩꯒꯤ ꯀꯣꯏꯁꯟ꯫ ꯑꯗꯨ ꯑꯁꯤꯁꯦ ꯑꯩꯅ ꯌꯦꯡꯕ ꯃꯇꯝꯗ ꯑꯩ ꯏꯁꯥꯗꯁꯨ ꯀꯣꯏꯁꯟ ꯍꯪꯉꯦꯕ꯫ ꯃꯔꯝꯗꯤ ꯃꯣꯏꯗꯤ ꯈꯪꯂꯝꯗꯦ, ꯑꯣꯔꯗꯔꯗꯣ ꯐꯣꯂꯣ ꯇꯧꯖꯔꯝꯕꯅꯤ, ꯑꯣꯔꯗꯔꯗꯣ ꯐꯣꯂꯣ ꯈꯛꯇ ꯇꯧꯖꯕ ꯋꯥꯅꯤ꯫ ꯑꯗꯨꯅ ꯇꯧ ꯍꯥꯏꯕꯗꯣ ꯃꯣꯏꯗꯤ ꯁꯤꯐꯥꯏ ꯃꯆꯥꯅꯤꯅ ꯁꯔꯒꯗ ꯃꯣꯏꯒꯤ ꯈꯨꯗꯨꯝ ꯆꯟꯒꯦꯔꯥ ꯆꯟꯂꯣꯏꯗ꯭ꯔꯥ ꯍꯥꯏꯕ ꯀꯣꯏꯁꯟꯁꯦ ꯃꯌꯥꯝꯅꯁꯨ ꯍꯣꯏ, ꯌꯥꯝꯅ ꯐꯖꯕ ꯀꯣꯏꯁꯟꯅꯦ ꯑꯩꯈꯣꯏꯅ꯫ ꯑꯗꯨꯕꯨ ꯑꯩꯈꯣꯏꯅꯁꯨ ꯌꯦꯡꯕ ꯃꯇꯝꯗ ꯃꯣꯏꯅ ꯏꯒꯅꯣꯔꯦꯟꯁ ꯍꯥꯏꯀꯣ, ꯏꯒꯅꯣꯔꯦꯟꯁ ꯍꯥꯏꯕ ꯃꯇꯝꯗ ꯖꯤꯁꯨꯗꯤ ꯑꯗꯨꯗ ꯌꯥꯝꯅ ꯐꯥꯎꯕ, ꯃꯤꯅ ꯌꯥꯝꯅ ꯄꯥꯝꯅꯕ, ꯅꯨꯡꯁꯤꯕ, ꯃꯤꯕꯨ ꯀꯟꯕꯤꯕ, ꯑꯅꯥꯕ ꯐꯍꯟꯕ, ꯃꯣꯏꯁꯨ ꯇꯥꯔꯝꯃꯅꯤꯅ꯫ ꯑꯗꯨꯕꯨ ꯃꯣꯏꯅ ꯀꯔꯝꯍꯥꯏꯅ ꯂꯧꯁꯤꯟꯕ꯭ꯔꯥ ꯍꯥꯏꯕꯗꯣ, ꯑꯗꯨꯁꯨ ꯑꯩꯈꯣꯏꯅ ꯖꯖ ꯇꯧꯕ ꯌꯥꯏꯀꯣ꯫ ꯑꯗꯨꯗꯒꯤ ꯃꯣꯏꯅ ꯀꯔꯝꯍꯥꯏꯅ ꯖꯤꯁꯨꯕꯨ ꯑꯣꯠ ꯅꯩꯕꯤꯕꯅꯣ ꯍꯥꯏꯕꯗꯣ, ꯅꯨꯡꯁꯤꯕ ꯃꯤ ꯑꯣꯏꯔꯝꯃꯗꯤ ꯂꯥꯟꯃꯤꯁꯤꯡꯁꯨ ꯑꯗꯨꯃꯥꯏꯅ ꯇꯧꯔꯝꯃꯣꯏ ꯍꯥꯏꯕꯁꯦ ꯑꯩꯒꯤ ꯊꯥꯖꯕꯁꯨ ꯂꯩ꯫ ꯑꯗꯣ, ꯑꯣꯀꯦ, ꯀꯟꯇꯤꯅ꯭ꯌꯨ ꯇꯧꯈ꯭ꯔꯁꯤꯀꯣ꯫ ꯃꯌꯥꯝꯁꯨ ꯑꯗꯨꯒꯤ ꯀꯣꯏꯁꯟꯗ ꯈꯟꯕꯤꯌꯨ꯫ ꯀ꯭ꯔꯨꯁꯤꯐꯤꯛꯁꯟꯗ ꯑꯩꯈꯣꯏꯅ ꯌꯦꯡꯕ ꯃꯇꯝꯗ ꯍꯧꯖꯤꯛꯇꯤ ꯖꯤꯁꯨꯁꯤ ꯃꯍꯥꯛ ꯀ꯭ꯔꯨꯁꯇ ꯄꯨꯁꯤꯟꯈ꯭ꯔꯦ꯫ ꯀ꯭ꯔꯨꯁꯇ ꯌꯧꯔꯒ ꯃꯍꯥꯛꯄꯨ ꯌꯣꯠꯄꯤꯅ ꯈꯨꯠꯇ ꯌꯩꯁꯤꯟꯕꯤꯈ꯭ꯔꯦ, ꯈꯣꯡꯗꯁꯨ ꯌꯩꯁꯤꯟꯕꯤꯈ꯭ꯔꯦ꯫ ꯑꯗꯨꯒ ꯃꯍꯥꯛꯀꯤ ꯐꯨꯔꯤꯠ ꯈꯣꯡꯒ꯭ꯔꯥꯎꯁꯦ ꯂꯧꯊꯣꯛꯑꯒ ꯃꯊꯛꯁꯤꯗ ꯀ꯭ꯔꯨꯁꯇ ꯌꯥꯟꯕꯤꯈ꯭ꯔꯦ ꯍꯥꯏꯅꯦ꯫ ꯌꯥꯟꯕꯤꯈ꯭ꯔꯕ ꯃꯇꯝꯁꯤꯗ, ꯍꯥꯟꯅꯒꯤ ꯃꯇꯝꯗ ꯑꯩꯈꯣꯏꯅ ꯃꯥꯅ ꯁꯤꯈꯤꯕꯁꯦ ꯑꯋꯥꯕꯗ ꯁꯤꯈꯤꯕꯅꯤ ꯍꯥꯏ, ꯋꯥꯕꯒꯤ ꯁꯤꯈꯤꯕꯅꯤ ꯍꯥꯏꯕꯁꯦ ꯑꯩꯈꯣꯏꯅ ꯎꯕ ꯐꯪꯉꯤ꯫ ꯃꯗꯨꯗꯤ ꯀꯔꯝꯍꯥꯏꯅꯣ ꯍꯥꯏꯔꯒ, ꯑꯩꯈꯣꯏꯅ ꯀ꯭ꯔꯨꯁꯇ ꯌꯥꯟꯕ ꯃꯇꯝꯗ, ꯌꯣꯠꯄꯤꯁꯤꯅ ꯊꯥꯖꯤꯟꯕ ꯃꯇꯝꯗ, ꯌꯣꯠꯄꯤꯁꯤꯒꯤ ꯄꯥꯡꯒꯜ ꯑꯗꯨꯒ ꯁꯤꯒꯤ ꯑꯩꯈꯣꯏꯅ ꯌꯥꯜꯂꯤꯕꯁꯦ ꯌꯣꯠꯄꯤꯗꯨꯅ ꯌꯥꯟꯍꯜꯂꯤꯕꯅꯦꯕ꯫ ꯑꯗꯨꯒ ꯈꯨꯠꯁꯤꯗꯒꯤ ꯆꯤꯡꯉꯛꯀꯗꯕ, ꯈꯣꯡꯁꯤꯗꯤ ꯆꯤꯡꯉꯛꯀꯗꯕ, ꯑꯗꯨꯒ ꯃꯁꯥꯒꯤ ꯋꯦꯠꯁꯤꯗꯒꯤ ꯄꯨꯊꯔꯛꯄ ꯃꯇꯝꯗ ꯁꯣꯔ ꯍꯣꯟꯕꯁꯨ ꯋꯥꯕꯅꯦꯕ ꯑꯩꯈꯣꯏꯅꯀꯣ꯫ ꯑꯗꯨꯗꯒꯤ ꯑꯩꯈꯣꯏꯅ ꯁꯤꯗ ꯁꯥꯏꯟꯁꯇꯤ ꯃꯣꯏꯅ ꯇꯥꯛꯄꯤꯕꯅꯦꯀꯣ, ꯁꯤꯗ ꯏꯕꯤꯔꯤꯁꯦ ꯂꯦꯁꯟꯗ꯫ ꯃꯗꯨꯅ ꯃꯍꯥꯛꯅ, ꯖꯤꯁꯨꯅ ꯁꯤꯈꯤꯕꯁꯦ ꯑꯦꯛꯖꯣꯁꯟ ꯑꯦꯁꯐꯤꯛꯁꯤꯌꯥ ꯍꯥꯏꯌꯦ, one of the possible causes of death. ꯑꯗꯨꯅ ꯃꯥꯅ ꯁꯣꯔ ꯍꯣꯟꯕ ꯉꯝꯗꯕ ꯑꯃꯁꯨꯡ ꯋꯥꯕ, ꯑꯗꯨꯒ ꯈꯨꯠ ꯑꯁꯤꯒꯤ ꯅꯥꯕ ꯑꯁꯤꯗꯒꯤ ꯑꯩꯈꯣꯏꯅ ꯃꯍꯥꯛꯁꯨ ꯁꯤꯔꯝꯒꯅꯤ ꯍꯥꯏꯕꯁꯦ ꯑꯩꯈꯣꯏꯅ ꯎꯕ ꯐꯪꯉꯤ ꯍꯥꯏ꯫ ꯑꯗꯨꯕꯨ ꯌꯥꯝꯅ ꯐꯖꯕ ꯁ꯭ꯀꯣꯂꯔ ꯈꯔꯅꯁꯨ ꯀꯔꯤ ꯍꯥꯏꯕꯅꯣ ꯍꯥꯏꯔꯒ, ꯖꯤꯁꯨꯁꯤꯗꯤ ꯌꯣꯠꯄꯤꯗꯨꯅ ꯁꯤꯕ ꯅꯠꯇꯦ, ꯃꯉꯣꯟꯗ ꯁ꯭ꯄꯤꯌꯔꯅ ꯊꯤꯟꯕꯗꯨꯅ ꯁꯤꯕ ꯅꯠꯇꯦ, ꯑꯗꯨꯕꯨ ꯃꯍꯥꯛ ꯊꯃꯣꯏ ꯀꯥꯏꯕꯅ ꯁꯤꯕꯅꯤ ꯍꯥꯏꯀꯣ꯫ ꯑꯩꯈꯣꯏꯅ ꯃꯗꯨ ꯀꯌꯥꯃꯨꯛ, ꯖꯤꯁꯨꯁꯤ ꯀꯌꯥꯃꯨꯛ ꯋꯥꯅ ꯁꯤꯈꯤꯕꯅꯣ, ꯃꯍꯥꯛꯅ ꯃꯗꯨꯒꯤ ꯑꯋꯥꯕꯗꯣ ꯑꯩꯈꯣꯏꯅ ꯋꯦꯗꯅꯁꯗꯦ ꯄꯣꯔꯁꯟꯁꯨ ꯑꯩꯈꯣꯏꯅ ꯑꯃꯨꯛꯀ ꯈꯪꯕ ꯉꯝꯒꯅꯤꯀꯣ꯫ ꯑꯩꯈꯣꯏꯅ ꯂꯥꯁꯇ ꯑꯩꯈꯣꯏꯅ ꯌꯦꯡꯕ ꯃꯇꯝꯗ, John chapter 1 verse 1 to 3 ꯁꯤꯗꯤ ꯑꯩꯈꯣꯏꯅ ꯄꯥꯕ ꯃꯇꯝꯗ, ꯑꯍꯥꯟꯕ ꯃꯇꯝꯗ ꯋꯥ ꯂꯩꯔꯝꯃꯤ, ꯃꯤꯟꯁ ꯋꯥꯍꯩ ꯑꯃ ꯂꯩꯔꯝꯃꯤ꯫ ꯋꯥꯍꯩ ꯑꯗꯨ ꯏꯁꯣꯔꯅꯤ, ꯏꯁꯣꯔꯒꯁꯨ ꯂꯩꯃꯤꯟꯅꯔꯝꯃꯤ꯫ ꯑꯗꯨꯒ ꯋꯥꯍꯩ ꯑꯁꯤ ꯐ꯭ꯂꯦꯁ, ꯃꯁꯥ ꯄꯨꯅ ꯇꯥꯏꯕꯪ ꯃꯤ ꯑꯃ ꯑꯣꯏꯅ ꯂꯥꯛꯑꯦ ꯍꯥꯏꯕꯁꯦ ꯑꯩꯈꯣꯏꯅ ꯏꯁꯣꯔ ꯑꯃꯅ ꯇꯥꯏꯕꯪ ꯃꯤ ꯑꯣꯜꯂꯒ ꯂꯥꯛꯑꯒ ꯀ꯭ꯔꯨꯁꯇ ꯁꯤꯕꯤꯕ ꯍꯥꯏꯕꯁꯦ ꯀꯌꯥꯃꯨꯛ ꯊꯃꯣꯏ ꯁꯣꯛꯄꯒꯤ ꯋꯥꯔꯤꯅꯣ, ꯀꯌꯥꯃꯨꯛ ꯑꯩꯈꯣꯏꯉꯣꯟꯗ ꯅꯨꯡꯉꯥꯏꯕ ꯍꯥꯏꯇꯥꯔꯦ, ꯊꯃꯣꯏ ꯁꯣꯛꯑꯁꯨ ꯀꯌꯥꯃꯨꯛ ꯅꯨꯡꯉꯥꯏꯕ ꯋꯥꯔꯤꯅꯣ, ꯑꯩꯈꯣꯏꯒꯤꯗꯃꯛ ꯑꯁꯥ ꯄꯤꯕꯤꯕꯅꯣ ꯍꯥꯏꯕꯁꯦ ꯑꯩꯈꯣꯏ ꯃꯌꯥꯝꯅꯁꯨ ꯑꯗꯨ ꯈꯟꯕꯤꯁꯤꯀꯣ꯫ ꯋꯦꯗꯅꯁꯗꯦ ꯄꯣꯔꯁꯟꯗ ꯆꯠꯃꯤꯟꯅꯁꯤ, ꯐꯣꯔꯁꯦꯀꯟ ꯕꯥꯏ ꯒꯣꯗ꯫ ꯁꯤꯗ ꯕ꯭ꯔꯗꯔ ꯀꯦꯅꯤꯡ ꯅꯪꯅ ꯍꯥꯞꯆꯤꯟꯕꯤꯌꯨ꯫ ꯍꯣꯏ, ꯐꯣꯔꯁꯦꯀꯟ ꯕꯥꯏ ꯒꯣꯗ ꯀꯣ꯫ ꯉꯁꯥꯏꯒꯤ ꯁꯤ ꯐꯣꯔꯁꯦꯀꯟ ꯍꯥꯏꯕ ꯃꯇꯝꯗ ꯑꯩꯈꯣꯏꯒꯤ ꯃꯦꯃꯣꯔꯤ ꯇꯦꯛꯁꯇꯨ ꯂꯥꯛꯑꯦ꯫ "My God, my God, why have you forsaken me?" ꯏꯄꯥ, ꯏꯄꯥ, ꯑꯩꯕꯨ ꯀꯔꯤꯒꯤ ꯑꯩꯕꯨ ꯍꯨꯟꯗꯣꯛꯄꯤꯔꯝꯕ꯭ꯔꯥ ꯍꯥꯏꯅ ꯑꯗꯨꯒꯤꯗꯣ ꯂꯥꯛꯑꯦꯀꯣ꯫ ꯍꯣꯏ, ꯕꯨꯛ ꯑꯣꯐ ꯃꯥꯔꯛꯅ ꯑꯩꯈꯣꯏꯕꯨ ꯇꯥꯛꯄꯤ ꯈ꯭ꯋꯥꯏꯗꯒꯤ ꯑꯃꯝꯕ, ꯗꯥꯔꯛ ꯍꯥꯏꯁꯤꯔꯥ, ꯈ꯭ꯋꯥꯏꯗꯒꯤ ꯀꯤꯅꯤꯡꯉꯥꯏꯁꯨ ꯑꯣꯏꯕ ꯑꯄꯣꯛꯄꯒꯤ ꯋꯥꯔꯤ꯫ ꯑꯗꯨꯒꯤ ꯁ꯭ꯄꯤꯔꯤꯆꯨꯋꯦꯂꯤ ꯅꯨꯡꯉꯥꯏꯕꯒꯤ ꯋꯥꯔꯤꯁꯨ ꯀꯣ, ꯐꯤꯖꯤꯀꯦꯜ ꯑꯦꯟ ꯁ꯭ꯄꯤꯔꯤꯆꯨꯋꯦꯂꯤ ꯀꯣ, ꯑꯃꯝꯕꯗꯒꯤ ꯑꯉꯥꯟꯕꯒꯤ ꯋꯥꯔꯤꯁꯦ ꯄꯤꯕꯤꯈ꯭ꯔꯦ꯫ ꯑꯁꯤꯒꯤ ꯀꯩꯅꯣꯒꯤ ꯋꯥꯔꯤꯁꯦ ꯃꯥꯅ ꯀ꯭ꯔꯣꯁꯇ ꯂꯩꯔꯤꯉꯩ ꯃꯇꯝꯗ ꯃꯊꯛꯇ ꯃꯥꯅ ꯌꯦꯡꯈꯠꯂꯒ ꯉꯁꯥꯏꯒꯤ ꯍꯧꯖꯤꯛꯀꯤ ꯚꯔꯁ 35, 34ꯗꯣ ꯂꯥꯎꯈꯤꯕꯗꯣ ꯁꯤꯅꯤꯀꯣ꯫ ꯉꯁꯥꯏꯁꯨ ꯅꯪꯅ ꯍꯥꯏꯈ꯭ꯔꯦ, ꯄꯨꯡ 3, ꯄꯨꯡꯁꯤꯡ 3 ꯀꯣ, ꯁꯤ ꯈꯣꯠꯄ ꯃꯇꯝꯗ ꯄꯨꯡ 3 ꯃꯥꯅ ꯁꯤꯕ ꯃꯇꯝꯁꯦ ꯑꯁꯤꯋꯥꯏꯗꯅꯤ, ꯀ꯭ꯔꯨꯁꯤꯐꯥꯏ ꯇꯧꯈꯤꯕ ꯃꯇꯝ ꯑꯁꯦ꯫ ꯃꯥꯅ ꯑꯁꯤꯒꯨꯝꯕ ꯃꯇꯝꯗ ꯃꯥꯅ ꯂꯥꯎꯈꯤꯕꯅꯦ꯫ ꯑꯣꯀꯦ꯫ ꯑꯗꯨꯕꯨ ꯑꯁꯤꯗ ꯁꯥꯝ, ꯃꯥꯅ ꯀꯣꯠ ꯇꯧꯕꯁꯦ ꯁꯥꯝ 22 ꯚꯔꯁ 1ꯗꯒꯤ ꯀꯣꯠ ꯇꯧꯈꯤꯕꯅꯤꯀꯣ꯫ ꯁꯤꯗ ꯍꯥꯏꯔꯤꯁꯤꯅ꯫ ꯑꯗꯨꯅ ꯑꯁꯤꯗꯁꯨ ꯌꯥꯝ ꯐꯖꯕ ꯂꯦꯁꯟꯗ ꯇꯥꯛꯄꯤꯈꯤꯕꯁꯤ ꯀꯩꯅꯣꯗ, ꯁꯤꯒꯤ ꯀꯩꯅꯣꯁꯤꯅ, ꯑꯥꯎꯊꯔꯁꯤꯅ ꯇꯥꯛꯄꯁꯤ, "Even the devil plotting of man, the will of God is being fulfilled." ꯇꯥꯏꯕꯪꯄꯥꯟꯗ ꯑꯊꯤꯕ, ꯐꯠꯇꯕ ꯀꯌꯥ ꯏꯁꯣꯔꯉꯣꯟꯗ ꯂꯥꯡꯕꯤꯀꯣ ꯃꯣꯏꯅꯀꯣ꯫ ꯑꯗꯨꯕꯨ ꯏꯁꯣꯔꯒꯤ ꯑꯅꯤꯡꯕ ꯄ꯭ꯔꯣꯐꯦꯁꯤꯗꯨꯗꯤ ꯅꯤꯡꯊꯨꯡꯉꯦ ꯍꯥꯏꯕꯅꯤ꯫ ꯑꯗꯨꯅ ꯑꯁꯤꯗꯒꯤ ꯑꯩꯅ ꯈꯤꯇꯪ ꯃꯇꯦꯛ ꯑꯃ ꯁ꯭ꯄꯤꯔꯤꯆꯨꯋꯦꯜ ꯂꯦꯁꯟ ꯑꯩꯅ ꯂꯧꯊꯣꯛꯅꯤꯡꯕꯗꯤ, ꯍꯣꯏ, ꯇꯥꯏꯕꯪꯄꯥꯟ ꯉꯁꯤ ꯑꯩꯈꯣꯏ ꯋꯥꯔꯝꯒꯅꯤꯀꯣ꯫ ꯃꯤꯅ ꯅꯪꯉꯣꯟꯗ ꯐꯠꯇꯕ ꯀꯌꯥ ꯂꯥꯡꯉꯝꯕꯁꯨ ꯌꯥꯏ ꯀꯣ, ꯅꯪꯉꯣꯟꯗ ꯄ꯭ꯂꯣꯠ ꯇꯧꯕ ꯀꯌꯥꯁꯨ ꯂꯩꯔꯝꯕ ꯌꯥꯏ꯫ ꯑꯗꯨꯕꯨ ꯏꯁꯣꯔꯅ ꯅꯪꯒꯤꯗꯃꯛ ꯇꯧꯕꯤꯒꯅꯤ ꯍꯥꯏꯈ꯭ꯔꯕ ꯄꯣꯠꯇꯨꯗꯤ ꯇꯥꯏꯕꯪꯄꯥꯟ ꯁꯩꯇꯥꯟꯅ ꯐꯥꯎ ꯈꯥꯝꯕ ꯉꯝꯂꯣꯏ꯫ ꯊꯨꯡꯒꯅꯤ, ꯁꯣꯏꯗꯅ ꯅꯪꯒꯤ ꯑꯅꯤꯡꯕꯗꯨ ꯊꯨꯡꯒꯅꯤ꯫ ꯅꯪꯅ ꯏꯁꯣꯔꯅ ꯁꯤ ꯄꯤꯒꯅꯤ ꯍꯥꯏꯔꯕꯗꯤ ꯅꯪ ꯕꯤ ꯐꯦꯊꯐꯨꯜ꯫ ꯑꯗꯨꯕꯨ ꯇꯥꯏꯕꯪꯄꯥꯟ ꯑꯊꯤꯕ ꯑꯌꯦꯟꯕ ꯅꯪꯕꯨ ꯆꯤꯡꯕꯤꯕꯗꯤ ꯀꯌꯥꯝ ꯌꯥꯎꯒꯅꯤꯀꯣ꯫ ꯑꯗꯨꯒ ꯍꯣꯏ, ꯁꯤꯁꯨ ꯑꯗꯨꯝ ꯍꯥꯏꯁꯦ꯫ ꯑꯗꯨꯒ ꯁꯤꯗ ꯀꯝꯄꯦꯔꯤꯖꯟ ꯃꯆꯥ ꯑꯃꯈꯛꯇ ꯂꯩꯌꯦ꯫ ꯗ ꯕꯞꯇꯤꯖꯝꯒ ꯗ ꯀ꯭ꯔꯣꯁꯇ ꯂꯩꯕꯒꯤ ꯋꯥꯔꯤꯅꯤꯀꯣ꯫ ꯑꯔꯣꯏꯕ ꯃꯥꯔꯛ 1 ꯍꯧꯔꯛꯄꯒꯤ, ꯖꯤꯖꯁ ꯃꯤꯅꯤꯁꯇ꯭ꯔꯤ ꯍꯧꯔꯛꯄꯒꯤ ꯃꯇꯥꯡꯒ ꯖꯤꯖꯁꯅ ꯂꯩꯈꯤꯗꯕ ꯃꯇꯥꯡ, ꯃꯥꯔꯛ, ꯂꯥꯁ ꯃꯥꯔꯛ, ꯕꯨꯛ ꯑꯣꯐ ꯃꯥꯔꯛ ꯀꯣ, ꯁꯤꯒꯤ ꯋꯥꯔꯤꯗ ꯂꯩ꯫ ꯀꯔꯤ ꯀꯝꯄꯦꯔꯤꯖꯟꯂ ꯍꯥꯏꯕ ꯃꯇꯝꯗ, John Baptist Jesus, John baptize Jesus, zone ꯖꯤꯁꯨꯕꯨ ꯕꯦꯞꯇꯥꯏꯖ ꯇꯧꯕꯤꯈꯤꯕ, ꯑꯗꯨꯒ ꯀꯩꯅꯣ, ꯖꯤꯖꯁ ꯕꯞꯇꯤꯖꯝ, ꯖꯤꯖꯁ ꯕꯞꯇꯤꯖꯝ ꯍꯥꯏꯗꯤ ꯀ꯭ꯔꯣꯁꯇ ꯀꯣ, ꯑꯁꯤꯒꯤ ꯁꯤꯕꯤꯈꯤꯕꯗꯣ, ꯑꯗꯨꯒꯤ ꯀꯝꯄꯦꯔꯤꯖꯟꯗꯣ ꯂꯩꯌꯦ꯫ ꯑꯗꯨꯒ ꯖꯣꯟꯅ ꯑꯁꯤꯗ ꯏꯂꯥꯏꯖꯥ ꯐꯤꯒꯔꯗ ꯍꯥꯏꯔꯤꯀꯣ, ꯃꯥꯅ ꯏꯂꯥꯏꯖꯥꯒꯤ ꯔꯤꯂꯦꯇꯦꯗ ꯇꯧꯅ ꯖꯤꯖꯁꯄꯨ, ꯃꯥꯔꯛ 9 ꯚꯔꯁ 11 ꯇꯨ 13ꯗ ꯌꯦꯡꯕꯤꯕ ꯌꯥꯒꯅꯤ꯫ ꯑꯗꯨꯒ ꯀ꯭ꯔꯣꯁꯇꯅ ꯀꯔꯤ ꯍꯥꯏ? ꯀꯣꯂꯤꯡ ꯑꯦꯂꯥꯏꯖꯥ ꯀꯣ, ꯉꯁꯥꯏ ꯑꯦꯂꯥꯏ, ꯑꯦꯂꯥꯏ, ꯑꯦꯂꯥꯏ ꯍꯥꯏꯕꯗꯣ꯫ ꯃꯣꯏꯅ ꯏꯂꯥꯏꯖꯥꯒ ꯑꯣꯟꯊꯣꯛꯄꯤꯕ꯫ ꯑꯗꯨꯒ ꯗ ꯕꯞꯇꯤꯖꯝꯒꯤ ꯃꯇꯥꯡꯗ ꯍꯥꯏꯔꯗꯤ ꯍꯦꯚꯟ ꯁ꯭ꯄ꯭ꯂꯤꯠꯁ ꯍꯥꯏꯕꯅꯤ꯫ ꯃꯥꯅ ꯏꯁꯣꯔꯅ ꯕꯞꯇꯥꯏꯖ ꯇꯧꯕ ꯃꯇꯝꯗ ꯊꯋꯥꯏ ꯑꯁꯦꯡꯕ ꯂꯥꯛꯂꯝꯃꯤ ꯁꯔꯒꯗꯒꯤ ꯀꯣ꯫ ꯀꯩꯅꯣꯒꯤ ꯗꯣꯚꯀꯤ ꯐꯣꯝꯗ꯫ ꯑꯗꯨꯒ ꯗ ꯀ꯭ꯔꯣꯁ ꯃꯥꯅ ꯁꯤꯕ ꯃꯇꯝꯗ ꯗ ꯚꯦꯜ, ꯇꯦꯝꯄꯜꯒꯤ ꯚꯦꯜꯗꯨ ꯁꯤꯒꯥꯏꯈꯤ ꯍꯥꯏꯀꯣ꯫ ꯑꯗꯨꯒ ꯁ꯭ꯄꯤꯔꯤꯠ, ꯒꯥꯗꯁ ꯚꯣꯏꯁ ꯀꯣ, ꯕꯤꯂꯚꯦꯗ ꯁꯟ ꯍꯥꯏꯅ ꯂꯥꯛꯑꯦꯀꯣ꯫ ꯀꯩꯅꯣ, ꯃꯥꯅ ꯏꯁꯣꯔꯅ ꯕꯞꯇꯥꯏꯖ ꯇꯧꯕ ꯃꯇꯝꯗ꯫ ꯑꯗꯨꯕꯨ ꯁꯦꯟꯆꯨꯔꯤꯌꯟꯅ ꯍꯥꯏꯕ, ꯃꯥꯅ ꯁꯤꯕ ꯃꯇꯝꯗ ꯁꯦꯟꯆꯨꯔꯤꯌꯟꯅ ꯍꯥꯏ, "ꯃꯥꯁꯦ ꯑꯁꯦꯡꯕ ꯏꯁꯣꯔꯒꯤ ꯃꯆꯥ ꯑꯣꯏꯔꯝꯒꯗ꯭ꯔꯥ?" ꯍꯥꯏꯅ ꯍꯥꯏꯕꯒꯤꯀꯣ꯫ ꯁꯤꯒꯤ ꯀꯝꯄꯦꯔꯤꯖꯟꯁꯤ ꯌꯥꯝ ꯐꯖꯕꯅꯤ, ꯃꯔꯝꯗꯤ ꯃꯥꯔꯛ 1ꯗꯒꯤ ꯍꯧꯔꯒ ꯃꯥꯒꯤ ꯃꯤꯅꯤꯁꯇ꯭ꯔꯤ ꯀꯣ, ꯑꯗꯨꯒ ꯃꯥꯔꯛ, ꯍꯣꯏ, ꯃꯥꯒꯤ ꯑꯔꯣꯏꯕ ꯃꯥꯔꯛ 15 ꯐꯥꯎ ꯃꯥꯒꯤ ꯋꯥꯔꯤꯁꯦ, ꯃꯥꯔꯛ 16 ꯐꯥꯎ ꯃꯥꯒꯤ ꯋꯥꯔꯤꯁꯦ, ꯑꯅꯣꯏꯕꯗꯨ ꯀꯝꯄꯦꯔꯤꯖꯟꯗꯨ ꯂꯩ ꯍꯥꯏꯅ ꯁꯤꯁꯦ ꯍꯥꯏ꯫ ꯑꯗꯨ ꯕ꯭ꯔꯗꯔ ꯋꯨꯡꯆꯤꯄꯦꯝꯅ ꯈꯔ ꯍꯥꯞꯅꯤꯡꯕ ꯂꯩꯔꯕꯁꯨ ꯍꯥꯞꯄꯤꯌꯨ꯫ ꯑꯣꯀꯦ, ꯌꯥꯝꯅ ꯐꯖꯩ꯫ ꯑꯩꯈꯣꯏꯅ ꯗꯦꯅꯤꯌꯦꯜ ꯆꯦꯞꯇꯔ 9 ꯚꯔꯁ 24ꯗꯒꯤꯁꯨ ꯑꯩꯈꯣꯏꯅ ꯌꯦꯡꯕ ꯃꯇꯝꯗ ꯏꯁꯣꯔꯒꯤ ꯃꯆꯥꯅꯨꯄꯥꯁꯤ ꯀꯠ ꯑꯣꯐ, ꯀꯛꯈ꯭ꯔꯅꯤ ꯍꯥꯏꯕꯁꯦ ꯑꯩꯈꯣꯏꯅ ꯎꯕ ꯐꯪꯉꯦ꯫ 70 ꯋꯤꯛꯁ ꯄ꯭ꯔꯣꯐꯦꯁꯤꯗ ꯑꯩꯈꯣꯏꯅ ꯎꯕ ꯐꯪꯉꯦ, ꯃꯁꯤ AD 31ꯗ ꯊꯣꯛꯈꯤꯕ ꯑꯗꯨꯒꯤ ꯋꯥꯔꯤꯗꯅꯤ꯫ 3.5 ꯌꯔꯁꯀꯤ ꯃꯊꯪꯗ ꯍꯥꯏꯕꯅꯤꯀꯣ꯫ ꯑꯩꯈꯣꯏꯅ ꯅꯣꯏꯅꯁꯨ ꯍꯦꯟꯅ ꯑꯗꯨꯒꯤ ꯗꯤꯇꯦꯜꯁꯨ ꯈꯪꯕ ꯉꯝꯒꯅꯤ ꯗꯦꯅꯤꯌꯦꯜ ꯆꯦꯞꯇꯔ 9 ꯚꯔꯁ 24 ꯇꯨ 27ꯗ꯫ ꯑꯃꯁꯨꯡ ꯇꯦꯝꯄꯜꯒꯤ ꯑꯗꯨꯒꯤ ꯄꯔꯗꯥ ꯇꯪꯈꯥꯏ ꯀꯥꯏꯔꯒ ꯃꯈꯥꯗꯒꯤ ꯃꯊꯛ ꯀꯥꯏꯊꯔꯒ ꯀꯥꯏꯈꯤꯕꯁꯤꯒꯤ ꯃꯔꯝꯁꯤ ꯀꯔꯤꯅꯣ ꯍꯥꯏꯕ ꯃꯇꯝꯗ, ꯑꯩꯈꯣꯏꯒꯤ ꯁꯦꯀ꯭ꯔꯤꯐꯥꯏꯁ ꯇꯧꯕꯁꯤꯁꯨ ꯖꯤꯁꯨꯅ ꯂꯣꯏꯁꯤꯟꯕꯤꯈ꯭ꯔꯦ, ꯍꯧꯖꯤꯛꯇꯤ ꯅꯣꯏ ꯁꯦꯀ꯭ꯔꯤꯐꯥꯏꯁ ꯇꯧꯅꯤꯡꯉꯥꯏ ꯗꯔꯀꯥꯔ ꯇꯥꯗ꯭ꯔꯦ ꯍꯥꯏꯕꯁꯦ ꯎꯠꯄꯤꯀꯣ꯫ ꯊꯔꯁꯗꯦ ꯄꯣꯔꯁꯟꯗ ꯑꯩꯈꯣꯏꯅ ꯆꯠꯄ ꯃꯇꯝꯗ ꯖꯤꯁꯨꯁꯤꯕꯨ ꯖꯣꯁꯦꯐ ꯑꯣꯐ ꯑꯦꯔꯤꯃꯦꯊꯤꯌꯥꯁꯤꯅ, ꯃꯍꯥꯛ ꯑꯁꯤꯅ ꯄꯥꯏꯂꯠꯇ ꯆꯠꯂꯦ ꯍꯥꯏ꯫ ꯄꯥꯏꯂꯠꯁꯤ ꯆꯠꯄ ꯉꯝꯕ ꯍꯥꯏꯕꯁꯦ ꯄꯩꯁꯥ ꯄꯥꯏꯕ, ꯌꯥꯝꯅ ꯁꯛꯇꯤ ꯂꯩꯕ, ꯌꯥꯝꯅ ꯁꯛꯅꯥꯏꯔꯕ ꯃꯤ ꯑꯣꯏꯔꯝꯗ꯭ꯔꯗꯤ ꯃꯣꯏ ꯆꯠꯄ ꯉꯝꯃꯣꯏꯀꯣ꯫ ꯃꯍꯥꯛꯅ ꯑꯗꯨ ꯆꯠꯂꯒ ꯖꯤꯁꯨꯒꯤ ꯃꯁꯥ ꯅꯤꯕ ꯃꯇꯝꯗ, ꯖꯤꯁꯨꯁꯦ ꯀꯥꯎꯕꯤꯒꯅꯨ ꯅꯣꯏ ꯃꯌꯥꯝꯅꯁꯨ, "ꯏꯂꯣꯏ, ꯏꯂꯣꯏ, ꯂꯃꯥ ꯁꯕꯛꯇꯥꯅꯤꯁꯦ" ꯍꯥꯏꯕ ꯂꯣꯏꯔꯒ ꯃꯍꯥꯛ ꯉꯥꯏꯍꯥꯛ ꯂꯩꯔ ꯃꯍꯥꯛ ꯁꯤꯈꯤꯕꯅꯤ꯫ ꯁꯤꯔꯒ ꯁꯤꯒꯤ ꯇꯦꯝꯄꯜ ꯁꯦꯒꯥꯏꯔꯛꯄ, ꯅꯣꯡꯂꯩ, ꯁꯤꯒꯤ ꯑꯔꯊꯀ꯭ꯋꯦꯛ ꯂꯥꯛꯄ, ꯃꯝꯃꯛꯄ, ꯁꯤ ꯈꯣꯏ ꯂꯣꯏ ꯂꯥꯛꯄꯅꯤꯀꯣ꯫ ꯁꯤ ꯂꯣꯏꯔꯀꯥꯟꯗ ꯍꯣꯔꯦꯟꯗꯤ ꯖꯣꯁꯦꯐ ꯑꯣꯐ ꯑꯦꯔꯤꯃꯦꯊꯤꯌꯥꯁꯤꯅ ꯒꯣꯚꯔꯅꯔꯗ ꯆꯠꯂꯒ ꯍꯪꯕ ꯃꯇꯝꯗ ꯄꯥꯏꯂꯠꯅ, "ꯑꯗꯨꯗꯤ ꯀꯔꯝꯍꯥꯏꯅ ꯃꯥ ꯀꯔꯤꯒꯤ ꯌꯥꯝ ꯊꯨꯅ ꯁꯤꯈꯤꯕꯅꯣ?" ꯀꯔꯤꯒꯤꯔꯥ ꯍꯥꯏꯗꯤ ꯀ꯭ꯔꯨꯁꯇ ꯁꯤꯕ ꯍꯥꯏꯕꯁꯦ ꯌꯥꯝ ꯀꯨꯏꯅ ꯆꯪꯉꯦ ꯍꯥꯏꯀꯣ꯫ ꯑꯗꯨꯕꯨ ꯖꯤꯁꯨ ꯑꯁꯤ ꯌꯥꯝꯅ ꯊꯨꯅ ꯁꯤꯈꯤꯕꯁꯤ ꯀꯔꯤꯒꯤꯅꯣ ꯍꯥꯏꯅ ꯂꯥꯟꯃꯤꯁꯤꯡꯕꯨ, "ꯑꯗꯨꯗꯤ ꯅꯣꯏ ꯌꯦꯡꯕ ꯆꯠꯂꯣ, ꯁꯤꯕ꯭ꯔꯥ ꯁꯤꯗ꯭ꯔꯤꯕ꯭ꯔꯥ?" ꯍꯥꯏꯕꯗꯣ ꯂꯥꯟꯃꯤꯁꯤꯡꯅ ꯍꯜꯂꯛꯑꯒ, "ꯍꯣꯏ, ꯁꯤꯈ꯭ꯔꯦ" ꯍꯥꯏꯅ ꯍꯥꯏꯔꯛꯑꯦ ꯍꯥꯏ꯫ ꯑꯩꯈꯣꯏꯅ ꯃꯁꯤ ꯍꯤꯁꯇ꯭ꯔꯤꯀꯦꯜꯂꯤ ꯑꯩꯈꯣꯏꯅ ꯌꯦꯡꯕ ꯃꯇꯝꯗ, ꯃꯤ ꯈꯔꯅꯗꯤ, ꯔꯤꯂꯤꯖꯟ ꯈꯔ ꯅꯠꯇ꯭ꯔꯒ ꯃꯤ ꯈꯔꯅꯗꯤ ꯖꯤꯁꯨꯁꯦ ꯁꯤꯗꯦ, ꯀ꯭ꯔꯨꯁꯇ ꯊꯅꯝꯃꯒ ꯂꯣꯠꯅ ꯄꯨꯔ ꯆꯠꯈ꯭ꯔꯕꯅꯦ ꯁꯤꯗꯕꯤꯗ ꯍꯥꯏꯕꯁꯨ ꯌꯥꯎꯋꯦꯀꯣ꯫ ꯋꯥꯟꯊꯔꯒ꯫ ꯃꯤ ꯈꯔꯅꯗꯤ ꯃꯥ ꯀ꯭ꯔꯨꯁꯇ ꯑꯇꯣꯞꯄ ꯃꯤ ꯑꯃꯕꯨ ꯊꯥꯡꯒꯠꯄꯤꯕꯅꯦ ꯍꯥꯏꯅꯁꯨ ꯀ꯭ꯂꯦꯝ ꯇꯧꯕ ꯌꯥꯎꯋꯦ꯫ ꯑꯗꯨꯕꯨ ꯑꯩꯈꯣꯏꯅ ꯃꯁꯤꯗ ꯌꯦꯡꯕ ꯃꯇꯝꯗ, ꯖꯤꯁꯨꯁꯤꯕꯨ ꯃꯍꯥꯛꯅ, ꯖꯣꯁꯦꯐ ꯑꯣꯐ ꯑꯦꯔꯤꯃꯦꯊꯤꯌꯥꯁꯤꯅ ꯃꯁꯥꯗꯣ ꯅꯤꯔꯒ ꯐꯤꯅ ꯀꯨꯞꯄꯒ ꯃꯥꯒꯤ ꯃꯁꯥ ꯑꯁꯤ, ꯑꯁꯤꯕ ꯃꯁꯥ ꯑꯁꯤ ꯃꯍꯥꯛꯀꯤ ꯃꯣꯡꯐꯝ ꯑꯗꯨꯗ, ꯇꯨꯝ ꯑꯗꯨꯗ ꯊꯝꯕꯤꯈ꯭ꯔꯦ ꯍꯥꯏ꯫ ꯃꯗꯨꯒꯤ ꯂꯣꯏꯅꯅ ꯃꯁꯤꯗ ꯌꯦꯡꯕ ꯃꯇꯝꯗ ꯃꯦꯔꯤ ꯃꯦꯒꯗꯂꯦꯟ, ꯑꯗꯨꯒ Mary the mother of Joseph, ꯑꯗꯨꯗꯒꯤ ꯑꯃꯨꯛꯀ ꯁꯂꯣꯃꯤꯒꯨꯝꯕ ꯑꯃꯁꯨꯡ ꯖꯤꯁꯨꯒꯤ ꯃꯃꯥ ꯖꯣꯟꯗꯁꯨ ꯌꯥꯎꯕꯅꯦ ꯑꯦꯀꯥꯎꯟꯠꯇꯀꯣ꯫ ꯃꯁꯤ ꯃꯣꯏꯅ ꯌꯦꯡꯉꯒ ꯂꯩꯔꯝꯃꯤ ꯍꯥꯏꯕꯁꯦ ꯑꯩꯈꯣꯏꯅ ꯎꯕ ꯐꯪꯉꯤ꯫ ꯃꯗꯨꯅ ꯖꯤꯁꯨꯁꯤ ꯑꯩꯈꯣꯏꯒꯤꯗꯃꯛ ꯑꯁꯦꯡꯕ ꯁꯤꯕ꯭ꯔꯥ, ꯑꯁꯦꯡꯕꯒꯤꯗꯃꯛ ꯑꯩꯈꯣꯏꯒꯤꯗꯃꯛ ꯁꯤꯕꯤꯕ꯭ꯔꯥ ꯍꯥꯏꯅ ꯀꯣꯏꯁꯟ ꯇꯧꯕ ꯃꯇꯝꯗ, ꯍꯣꯏ, ꯑꯩꯈꯣꯏꯒꯤ ꯄꯥꯞꯀꯤꯗꯃꯛ ꯖꯤꯁꯨ, ꯏꯁꯣꯔ, ꯇꯥꯏꯕꯪꯄꯥꯟ ꯁꯦꯝꯕꯤꯕ, ꯁꯛꯇꯤ ꯂꯩꯕ, ꯅꯨꯡꯁꯤꯕꯤꯕ ꯏꯁꯣꯔ ꯃꯍꯥꯛꯅ ꯑꯩꯈꯣꯏꯒꯤꯗꯃꯛ ꯁꯤꯕꯤꯌꯦ ꯍꯥꯏꯕꯁꯦ ꯑꯩꯈꯣꯏꯒꯤ ꯄ꯭ꯔꯣꯃꯤꯁꯅꯤ, ꯑꯩꯈꯣꯏꯒꯤ ꯑꯁꯥꯅꯤ꯫ ꯑꯗꯨꯒ ꯃꯍꯥꯛ ꯁꯔꯒꯥ ꯀꯥꯈ꯭ꯔꯦ ꯍꯥꯏꯕꯒꯤ ꯋꯥꯔꯝꯗꯨꯁꯨ ꯑꯩꯈꯣꯏꯅ ꯂꯦꯁꯟ ꯅꯝꯕꯔ 13ꯗ ꯑꯩꯈꯣꯏꯅ ꯅꯩꯅꯒꯅꯤ꯫ ꯑꯗꯨꯅ ꯉꯁꯤꯒꯤ ꯇꯦꯛ ꯑꯋꯦꯗꯤ ꯑꯩꯅ ꯍꯥꯏꯅꯤꯡꯕꯗꯤ, ꯖꯤꯁꯨꯅ ꯑꯩꯈꯣꯏꯒꯤ ꯄꯥꯞꯀꯤꯗꯃꯛ ꯍꯤꯁꯇ꯭ꯔꯤꯗ ꯋꯥꯔꯤ ꯉꯛꯇ ꯅꯠꯇꯦ, ꯑꯩꯈꯣꯏꯒꯤ ꯊꯥꯖꯕ ꯈꯛꯇ ꯅꯠꯇꯦ, ꯑꯗꯨꯕꯨ ꯄ꯭ꯔꯨꯐ ꯂꯩꯅ, ꯑꯦꯚꯤꯗꯦꯟꯁ ꯂꯩꯅ ꯑꯩꯈꯣꯏꯒꯤꯗꯃꯛ ꯁꯤꯕꯤꯌꯦ ꯍꯥꯏꯕꯁꯦ ꯀꯅꯥꯅꯁꯨ ꯑꯗꯨꯗ ꯁꯤꯗꯦ ꯍꯥꯏꯕꯁꯦ ꯍꯥꯏꯕ ꯉꯝꯗꯦ꯫ ꯑꯗꯨꯅ ꯑꯩꯈꯣꯏꯒꯤꯗꯃꯛ ꯁꯤꯕꯤꯌꯦ ꯍꯥꯏꯕꯁꯦ ꯉꯁꯤ ꯑꯩꯈꯣꯏꯅ ꯂꯧꯁꯤꯟꯁꯤ, ꯑꯗꯨꯒ ꯏꯁꯣꯔꯕꯨ ꯍꯦꯟꯅ ꯅꯛꯅꯕ ꯃꯤ ꯑꯃꯃꯝ ꯑꯣꯏꯁꯤ ꯍꯥꯏꯕꯁꯦ ꯍꯥꯏꯅꯤꯡꯉꯤ꯫ ꯕ꯭ꯔꯗꯔ ꯀꯦꯅꯤꯡ, ꯅꯪꯁꯨ ꯑꯔꯣꯏꯕꯗ ꯍꯥꯞꯅꯤꯡꯕ ꯂꯩꯕ꯭ꯔꯥ? ꯊꯣꯏꯗꯣꯛꯅ ꯂꯩꯇꯦ, ꯑꯗꯨꯝ ꯑꯣꯀꯦ, ꯌꯥꯝ ꯊꯥꯒꯠꯆꯔꯦ꯫ ꯑꯗꯨꯅ ꯇꯥꯕꯤꯈꯤꯕ ꯃꯌꯥꯝꯕꯨꯁꯨ ꯍꯦꯟꯅ ꯕꯣꯔ ꯄꯤꯕ ꯑꯣꯏꯁꯅꯨ꯫ ꯑꯩꯒꯤ ꯕ꯭ꯔꯗꯔ ꯀꯦꯅꯤꯡꯕꯨꯁꯨ ꯌꯥꯝ ꯊꯥꯒꯠꯆꯔꯦ꯫ ꯑꯗꯨꯒ ꯃꯌꯥꯝꯁꯨ ꯀꯣꯃꯦꯟ ꯇꯧꯕꯤꯌꯨ, ꯁꯤꯌꯔ ꯇꯧꯕꯤꯌꯨ, ꯑꯃꯁꯨꯡ ꯏꯁꯣꯔꯕꯨ ꯍꯦꯟꯅ ꯅꯛꯅꯕ, ꯏꯁꯣꯔꯒꯤ ꯅꯨꯡꯁꯤꯕꯁꯦ ꯍꯦꯟꯅ ꯈꯪꯕ ꯃꯤ ꯑꯃꯃꯝ ꯑꯣꯏꯁꯦ꯫ ꯌꯥꯝ ꯊꯥꯒꯠꯆꯔꯤ꯫ ꯑꯦꯃꯦꯟ꯫